ꯍꯦ, ꯀꯧꯔꯣꯛꯀꯤ ꯅꯆꯤꯟ ꯅꯅꯥꯎ 100 ꯑꯣꯏꯒꯦꯔꯥ, 200 ꯑꯣꯏꯒꯦꯔꯥ, ꯆꯣꯡꯊꯣꯔꯛꯎ꯫ ꯚꯤꯝ ꯑꯩꯅꯅꯦ, ꯑꯃꯃꯝꯇꯅꯦ, ꯅꯈ꯭ꯋꯥꯡꯗꯣ ꯚꯤꯝ ꯑꯩꯅꯅꯦ ꯈꯪꯉꯕ, ꯂꯤꯔꯨꯡ ꯇꯤꯟ ꯊꯨꯗꯦꯛꯄꯗꯧꯅꯅꯦ, ꯄꯦꯠ ꯊꯨꯗꯦꯛꯀꯗꯧꯔꯤꯕ, ꯈꯪꯉꯦꯗꯅ? ꯑꯁ, ꯃꯣꯏꯒꯤ ꯅꯨꯡꯁꯤ ꯅꯤꯉꯣꯟꯗ ꯇꯥꯎꯔꯒ ꯂꯩꯗꯣꯏ ꯁꯔꯨꯛ ꯏꯃꯥꯅꯁꯨ ꯍꯥꯏꯕ ꯂꯥꯏꯔꯤꯛ ꯑꯗꯨꯝ ꯄꯥꯊꯣꯛꯀꯦ꯫ ꯂꯤꯡꯖꯦꯜ, ꯍꯣ ꯂꯤꯡꯖꯦꯜ, ꯅꯪꯅ ꯇꯧꯔꯤꯕꯁꯤꯕꯨ ꯀꯔꯤꯅꯣ? ꯂꯤꯡꯖꯦꯜ, ꯑꯩꯕꯨ ꯃꯐꯝ ꯑꯁꯤꯗ ꯄꯨꯔꯛꯂꯤꯕꯁꯤꯕꯨ ꯀꯔꯤꯒꯤꯅꯣ? ꯂꯤꯡꯖꯦꯜ, ꯑꯩꯒꯤ ꯄꯨꯟꯁꯤꯗꯣ ꯑꯩꯅ ꯄꯥꯝꯖꯈꯤꯗꯕꯅꯦ꯫ ꯀꯅꯥ? ꯂꯤꯡꯖꯦꯜ, ꯃꯗꯨꯒꯤ ꯋꯥꯐꯝꯗꯨ ꯑꯃꯨꯛ ꯍꯟꯅ ꯍꯧꯗꯣꯔꯛꯂꯅꯨꯗ꯫ ꯉꯥꯎꯔꯦ, ꯉꯥꯎꯔꯦ, ꯉꯥꯎꯔꯦ꯫ ꯑꯩꯒꯤ ꯀꯣꯛꯁꯦ ꯉꯥꯎꯔꯦ, ꯉꯥꯎꯔꯦ, ꯉꯥꯎꯔꯦ꯫ ꯃꯨꯟꯒꯅꯤ꯫ ꯑꯩ ꯅꯪꯒꯤ ꯅꯨꯄꯥ ꯃꯨꯟꯒꯅꯤ꯫ ꯑꯩ ꯅꯪꯒꯤ ꯅꯨꯄꯥ ꯃꯨꯟꯒꯅꯤ꯫ ꯀꯦꯇꯨꯀꯤ, ꯅꯪ ꯉꯁꯤꯗꯤ ꯂꯩꯗꯅꯒ ꯆꯦꯟꯕ ꯌꯥꯔꯔꯣꯏ꯫ ꯁꯦꯜ ꯄꯤꯒꯦ ꯍꯥꯏꯕꯔꯥ, ꯄꯣꯠꯁꯤ ꯄꯨꯔꯒ ꯆꯦꯟꯒꯣ ꯍꯥꯏꯕꯔꯥ? ꯑꯄꯥꯝꯕ ꯑꯃ ꯈꯜꯂꯨ, ꯀꯦꯇꯨꯀꯤ꯫ ꯀꯩ ꯄꯥꯟꯗ꯭ꯔꯤꯉꯩꯗꯗꯤ ꯁꯨꯄꯔꯃꯦꯟ ꯑꯣꯜꯂꯝꯃꯤꯕꯀꯣ ꯇꯥꯗ꯫ ꯑꯗꯨꯕꯨꯅꯦ, ꯃꯌꯨꯝ ꯃꯀꯩ ꯄꯥꯜꯂꯛꯄ ꯇꯨꯡꯗꯗꯤꯅꯦ ꯇꯥꯗ, ꯃꯥꯒꯤ ꯅꯨꯄꯤꯅꯕꯨ ꯍꯩꯁꯤꯡꯂꯕ, ꯃꯥꯅ ꯊꯥꯛꯄ ꯂꯥꯡꯗ ꯊꯨꯔꯕ, ꯑꯗꯨꯝ ꯁ꯭ꯄꯥꯏꯗꯔꯃꯦꯟ ꯇꯣꯛ ꯍꯦꯛꯇ ꯑꯣꯜꯂꯤ ꯇꯥꯗ꯫ ꯑꯩ ꯈꯦꯂꯦꯝꯕ ꯑꯦꯂꯥꯏꯁ ꯅꯣꯡꯊꯥꯡ ꯑꯦꯂꯥꯏꯁ ꯈꯥꯕ ꯑꯦꯂꯥꯏꯁ ꯂꯦꯡꯗꯧ ꯑꯦꯂꯥꯏꯁ ꯖꯦꯛ꯫ ꯑꯩꯕꯨ ꯍꯦꯛ ꯎ ꯃꯤꯀꯨꯞꯇ ꯊꯨꯛ ꯂꯥꯎꯕ ꯑꯃ ꯐꯥꯎꯕ꯭ꯔꯥ? ꯑꯩ ꯐꯝꯕ ꯂꯥꯛꯄ ꯅꯠꯇꯦ, ꯁꯥꯎꯕ ꯂꯥꯛꯄꯅꯦ꯫ ꯀꯩꯅꯣ ꯑꯩꯈꯣꯏ ꯃꯦꯗꯥꯝꯅ ꯑꯩꯅ ꯑꯉꯥꯡ ꯈꯔ ꯊꯥꯈ꯭ꯔ ꯌꯥꯝ ꯇꯥꯈꯠꯄꯤꯔꯦ ꯍꯥꯏꯅꯦ꯫ ꯑꯗꯨ ꯑꯩ ꯏꯁꯥꯃꯛ ꯂꯥꯛꯆꯕꯅꯦ꯫ ꯑꯩ KH ꯒ꯭ꯔꯨꯞꯀꯤ ꯑꯄꯨꯟꯕꯅꯦ꯫ ꯑꯩ ꯏꯁꯥꯃꯛ ꯇꯝꯄꯥꯛ ꯄꯨꯕꯅꯦ, ꯇꯝꯄꯥꯛ ꯄꯨꯕ꯫ ꯏꯕꯨꯡꯉꯣ, ꯁꯣꯝ, ꯁꯣꯝ, ꯁꯣꯝ ꯆꯠꯄꯤꯌꯣ꯫ ꯚꯛꯇꯤ ꯑꯝꯇ꯫ ꯑꯁ, ꯑꯣꯟꯊꯣꯛ ꯏꯀꯥꯏꯈ꯭ꯔꯦꯗ꯫ ꯑꯣꯟꯊꯣꯛ ꯏꯀꯥꯏꯈ꯭ꯔꯦ꯫ ꯆꯣꯞꯄꯨ ꯆꯣꯞꯄꯣꯟ ꯇꯝꯃꯗꯤ ꯏꯀꯨꯕꯣ ꯏꯕꯥꯅꯤ ꯍꯦꯛ ꯆꯣꯞꯃꯤꯟꯅꯩ꯫ ꯃꯤꯡ ꯄꯤꯔꯝꯕ ꯍꯥꯎꯁꯇꯒꯤ ꯑꯗꯨꯝ ꯀꯧꯈꯠꯆꯔꯒꯦ꯫ ꯂꯤꯟꯊꯣꯏꯉꯝꯕꯤ ꯍꯥꯎꯁꯀꯤ ꯂꯣꯏꯇꯣꯡꯕꯝ ꯀꯦꯅꯤꯌꯥ ꯑꯣꯐ 12 ꯑꯥꯔꯠꯁ ꯁꯦꯛꯁꯟ C꯫ ꯂꯣꯏꯇꯣꯡꯕꯝ ꯀꯦꯅꯤꯌꯥ ꯃꯣꯅꯣꯂꯣꯒꯀꯤꯗꯃꯛꯇ ꯀꯧꯁꯤꯟꯖꯔꯤ꯫ ꯀꯦꯅꯤꯌꯥꯒꯤ ꯃꯊꯪꯗ ꯁꯦꯝ ꯁꯥꯗꯨꯅ ꯂꯩꯒꯗꯕꯤ ꯅꯣꯡꯃꯥꯏꯊꯦꯝ ꯔꯕꯤꯅꯥ, 11 ꯑꯥꯔꯠꯁ ꯁꯦꯛꯁꯟ C꯫ ꯖꯨꯔꯤ ꯃꯦꯝꯕꯔꯁꯤꯡꯅ ꯑꯉꯥꯡꯒꯤ ꯃꯃꯤꯡ ꯐꯖꯅ ꯅꯣꯠ ꯇꯧꯕꯤꯒꯅꯤ꯫ ꯂꯣꯏꯇꯣꯡꯕꯝ ꯀꯦꯅꯤꯌꯥ ꯗꯦꯕꯤ ꯑꯣꯐ 12 ꯑꯥꯔꯠꯁ ꯁꯦꯛꯁꯟ C꯫ ꯏꯃꯨꯡ ꯃꯥꯡꯒꯣꯜꯗ ꯄꯨꯡꯆꯥꯏ ꯆꯥꯏꯗꯅ ꯂꯩꯔꯤꯁꯤꯕꯣ? ꯉꯔꯥꯡ ꯅꯍꯥꯟꯗ ꯂꯥꯛꯈꯤꯕ ꯃꯧꯗꯨꯕꯨ ꯀꯗꯥꯏꯗ ꯆꯠꯈ꯭ꯔꯖꯥꯠꯅꯣꯅꯦ? ꯍꯣ, ꯍꯣ, ꯑꯔꯨꯕꯤ! ꯑꯔꯨꯕꯤ! ꯀꯥꯏꯗ ꯂꯩꯒꯦ? ꯊꯣꯛꯂꯛꯑꯣ ꯂꯥꯎ! ꯑꯁ, ꯀꯩꯗꯧꯔꯒꯦ ꯏꯆꯦ? ꯅꯣꯡꯉꯥꯜꯂꯛꯄꯒ ꯀ꯭ꯋꯥꯛꯅ ꯂꯥꯛꯇꯧꯅ ꯂꯋꯥꯏ ꯂꯨꯇꯣꯟꯁꯤꯗ ꯍꯦꯛꯇ ꯂꯥꯛꯊꯔꯤꯁꯤꯕꯣ? ꯍꯦ, ꯀꯩꯒꯤꯅꯣ ꯅꯪꯅ ꯉꯔꯥꯡ ꯅꯍꯥꯟꯗ ꯂꯥꯛꯑꯒ ꯌꯨꯝꯁꯤꯗ ꯀꯨꯁꯤ ꯔꯥꯁꯤ ꯍꯦꯛꯇ ꯇꯧꯔꯤꯁꯤꯕꯣ? ꯃꯧ ꯑꯃ ꯑꯣꯏꯕꯒꯤ ꯑꯌꯨꯛ ꯉꯟꯇꯥꯅ ꯍꯧꯒꯠꯇꯅ ꯏꯃꯨꯡ ꯃꯥꯡꯒꯣꯜ ꯂꯣꯏꯁꯤꯟꯗꯅ ꯆꯥ ꯅꯨꯡ ꯈꯔ ꯂꯣꯟ ꯌꯥꯗ꯭ꯔꯣ? ꯀꯩꯅꯣꯗ ꯏꯆꯦ, ꯌꯨꯝꯁꯤꯒꯤ ꯃꯧꯁꯤꯕꯨ ꯑꯩ ꯏꯇꯣꯝꯇꯔꯣ? ꯏꯆꯦꯁꯨ ꯃꯧꯅꯤ ꯀꯩꯅꯣ꯫ ꯏꯆꯦꯅ ꯉꯟꯇꯥꯅ ꯍꯧꯒꯠꯂꯗꯤ ꯏꯃꯨꯡꯒꯤ ꯊꯕꯛꯁꯦ ꯏꯆꯦꯁꯨ ꯂꯣꯏꯁꯤꯟꯕ ꯀꯩꯁꯨ ꯀꯥꯏꯗꯦꯅ꯫ ꯍꯦ, ꯀꯩꯒꯤꯅꯣ ꯅꯪꯅ ꯑꯍꯩ ꯄꯥ ꯌꯥꯝ ꯁꯥꯔꯤꯁꯦ, ꯍꯥ? ꯅꯪꯁꯦ ꯃꯤ ꯎꯁꯤꯠꯇ꯭ꯔꯤꯔꯣ? ꯋꯥꯒꯤ ꯋꯥ ꯆꯨꯝꯅ ꯉꯥꯡꯉꯨꯗ ꯏꯆꯦ, ꯀꯩꯅꯣ ꯃꯤ ꯎꯁꯤꯠꯇꯕ ꯍꯥꯏꯕꯣ? ꯏꯆꯦꯁꯨ ꯃꯧꯅꯤ, ꯑꯩꯁꯨ ꯃꯧꯅꯤ꯫ ꯃꯧ ꯑꯃ ꯑꯣꯏꯔꯗꯤ ꯃꯇꯦꯡ ꯈꯔ ꯈꯔ ꯄꯥꯡꯅꯁꯦ ꯍꯥꯏꯕꯅꯤ꯫ ꯉꯁꯤ ꯅꯣꯡꯃꯈꯛ ꯑꯩꯅ ꯏꯁꯥ ꯉꯝꯗꯗꯅ ꯈꯔ ꯌꯥꯍꯧ ꯊꯦꯡꯕꯁꯤꯗ ꯏꯆꯦꯅ ꯉꯥꯡꯅꯤꯡꯉꯦ ꯍꯥꯏꯅ ꯅꯈꯥ ꯇꯥꯕꯅꯤꯅ ꯄꯉꯥꯡꯗ ꯉꯥꯡꯉꯤꯗꯨꯕꯨ ꯀꯔꯤꯅꯣ ꯏꯆꯦ? ꯏꯆꯦꯕꯨ ꯀꯔꯤ ꯑꯣꯏꯔꯤꯒꯦ ꯌꯨꯝꯁꯤꯒꯤ? ꯋꯥ ꯉꯥꯡꯕꯗ ꯆꯨꯝꯅ ꯆꯨꯝꯅ ꯉꯥꯡꯉꯨ ꯑꯉꯥꯡ꯫ ꯉꯔꯥꯡꯗ ꯅꯪꯅ ꯂꯥꯛꯑꯒ ꯑꯩꯉꯣꯟꯗ ꯄꯥꯎꯇꯥꯛ ꯄꯤꯕ ꯍꯧꯅꯗꯦ꯫ ꯃꯧ ꯑꯃ ꯑꯣꯏꯔꯗꯤ ꯃꯧ ꯑꯃꯒꯤ ꯂꯤꯆꯠꯁꯨ ꯆꯠꯂꯣ ꯍꯥꯏꯕꯅꯤ꯫ ꯍꯧꯖꯤꯛꯀꯥꯟꯒꯤ ꯃꯧꯁꯤꯡꯗꯤ ꯏꯃꯥ ꯏꯄꯦꯝꯃ ꯀꯤꯕꯨ ꯀꯤꯖꯩꯅꯦ꯫ ꯑꯩꯈꯣꯏꯗꯤ ꯅꯣꯏꯗꯧꯅ ꯇꯧꯕ ꯃꯇꯝꯗ ꯉꯟꯅ ꯉꯟꯇꯥꯅ ꯍꯧꯒꯠꯇꯅ, ꯏꯃꯨꯡ ꯃꯥꯡꯒꯣꯜ ꯂꯣꯏꯁꯤꯟꯗꯅ, ꯆꯥ ꯅꯨꯡ ꯂꯣꯟꯗꯅ ꯏꯅꯦꯝ ꯏꯀꯨꯒꯤ ꯁꯦꯕꯥ ꯇꯧꯏ꯫ ꯑꯗꯨꯒ ꯍꯧꯖꯤꯛꯀꯥꯟꯒꯤ ꯃꯧꯁꯤꯗꯤ ꯅꯨꯃꯤꯠꯅ ꯋꯥꯇꯣꯟ ꯌꯨꯡꯉ ꯐꯥꯎꯕ ꯃꯌꯥ ꯀꯥꯗꯅ ꯐꯃꯨꯡꯗ ꯇꯨꯝꯃꯒ ꯂꯩ ꯉꯝꯃꯤꯅꯦ꯫ ꯑꯁ, ꯏꯆꯦ, ꯏꯆꯦ ꯍꯣꯏꯒ ꯑꯩꯈꯣꯏꯒ ꯃꯥꯟꯅꯕ ꯀꯩꯁꯨ ꯌꯥꯔꯣꯏꯗ꯫ ꯏꯆꯦ ꯍꯣꯏꯒ ꯑꯩꯈꯣꯏꯒꯗꯤ, ꯏꯆꯦ ꯍꯣꯏꯒꯤ ꯃꯇꯝꯅ ꯃꯇꯝ ꯑꯣꯏꯔꯦ, ꯍꯧꯖꯤꯛꯇꯤ ꯑꯗꯨꯒꯤ ꯃꯇꯝꯗꯣ ꯀꯩꯁꯨ ꯑꯣꯏꯗ꯭ꯔꯕꯅꯤ ꯏꯆꯦ꯫ ꯍꯦ, ꯋꯥ ꯉꯥꯡꯕꯗꯅ ꯈꯔ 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 ꯐꯖꯅ ꯉꯥꯡꯉꯨ꯫ ꯊꯛꯁꯤ ꯈꯥꯁꯤ ꯅꯥꯏꯗꯕ ꯇꯧꯅꯨ꯫ ꯃꯤꯡꯃꯛꯅꯦ ꯑꯔꯨꯕꯤꯅꯦ, ꯂꯨꯁꯨ ꯂꯨꯗꯦ, ꯃꯣꯠꯈ꯭ꯔꯦ꯫ ꯃꯆꯤꯅ ꯃꯨꯏ ꯃꯣꯠꯃꯟꯗꯅ꯫ ꯑꯗꯨꯒꯗꯤ ꯍꯥꯏꯔꯛꯀꯅꯨꯅꯦ ꯏꯆꯦ꯫ ꯏꯆꯦꯕꯨ ꯀꯌꯥꯝ ꯌꯥꯝꯅ ꯑꯐꯕ ꯃꯤꯅꯣ, ꯀꯌꯥꯝ ꯌꯥꯝ ꯅꯥꯟꯕ ꯃꯤꯅꯣ꯫ ꯋꯥ ꯉꯥꯡꯊꯣꯛ ꯁꯥꯊꯣꯔꯛꯄꯗ ꯏꯀꯪ ꯍꯦꯛ ꯀꯪꯉꯗꯅ, ꯏꯌꯥ ꯌꯥꯗꯅ, ꯃꯤꯡꯃꯛꯅꯦ ꯑꯏꯪꯕꯤꯒ ꯀꯧꯁꯤꯜꯂꯦ꯫ ꯀꯔꯥꯏꯗ ꯏꯪꯉꯒꯦ? ꯀꯥꯂꯦꯟꯒꯤ ꯅꯨꯡꯁꯥ ꯌꯥꯛꯈ꯭ꯔꯕ ꯑꯗꯨꯒꯤ ꯍꯦꯟꯅ ꯌꯥꯛꯏꯅꯦ ꯏꯆꯦꯒꯤ ꯈꯣꯟꯖꯦꯜꯗꯣ ꯇꯥꯕꯗ꯫ ꯑꯉꯥꯡ, ꯅꯪ ꯃꯤ ꯌꯥꯝ ꯎꯁꯤꯠꯇꯦ, ꯅꯃꯥꯏꯗ ꯈꯨꯄꯥꯛꯅ ꯊꯥꯖꯤꯜꯂꯣ ꯍꯥꯏꯕ꯭ꯔꯥ ꯅꯪ? ꯏꯆꯦꯅꯒ ꯈꯨꯄꯥꯛꯅꯒ ꯊꯥꯔꯒ ꯑꯩꯅ ꯖꯒꯣꯏꯒ ꯊꯦꯛꯇꯅ ꯂꯩ ꯇꯥꯔꯤꯅꯦ꯫ ꯃꯤ ꯌꯥꯝ ꯎꯁꯤꯠꯇꯕ ꯇꯧꯅꯨ ꯑꯉꯥꯡꯅ꯫ ꯅꯁꯝꯗꯣ ꯍꯧꯖꯤꯛ ꯈꯨꯗꯥꯡ ꯌꯦꯜꯂ ꯍꯥꯏꯔꯤꯔꯣ? ꯏꯆꯦꯅ ꯁꯝꯒ ꯍꯥꯏꯔꯒ ꯑꯩꯅ ꯊꯥꯕꯜꯒ ꯆꯣꯡ ꯂꯩꯒꯗ꯭ꯔꯣ? ꯃꯁꯤ ꯑꯉꯥꯡꯁꯦ ꯃꯤ ꯌꯥꯝ ꯎꯁꯤꯠꯇꯦꯅꯦ ꯃꯁꯦ꯫ ꯍꯥꯏ ꯍꯥꯏ, ꯀꯩꯒꯤꯅꯣ ꯏꯃꯧꯆꯥ? ꯑꯌꯨꯛ ꯉꯟꯇꯥꯁꯤꯗ ꯅꯣꯏꯅ ꯈꯟꯅꯔꯤꯗꯨꯕꯣ? ꯂꯩꯀꯥꯏ ꯃꯃꯥꯡꯗ ꯏꯀꯥꯏꯖꯩꯀꯣ꯫ ꯑꯗꯨꯃꯥꯏꯅ ꯇꯧꯅꯨ꯫ ꯏꯃꯥ, ꯉꯔꯥꯡꯗ ꯂꯥꯛꯄ ꯉꯥꯈꯥ ꯃꯥꯅ ꯀꯩꯒꯤꯅꯣ ꯃꯤ ꯑꯁꯨꯛ ꯌꯥꯝ ꯎꯁꯤꯠꯇ꯭ꯔꯤꯁꯦ? ꯑꯩꯅ ꯍꯥꯏꯕꯗꯤ ꯃꯧ ꯑꯃ ꯑꯣꯏꯕꯒꯤ ꯊꯕꯛ ꯏꯪꯈꯥꯡꯗꯣ ꯂꯣꯏꯁꯤꯜꯂꯨ꯫ ꯑꯌꯨꯛ ꯉꯟꯇꯥ ꯍꯧ ꯍꯥꯏꯕꯁꯤꯕꯨ ꯀꯌꯥꯝ ꯌꯥꯝ ꯀꯥꯏꯔꯒꯦ? ꯏꯃꯥ, ꯏꯆꯦꯁꯨ ꯋꯥ ꯉꯥꯡꯕꯗ ꯌꯥꯝ ꯍꯦꯜꯂꯤ꯫ ꯑꯩꯕꯨ ꯃꯈꯥ ꯊꯥꯕ ꯃꯅꯥꯎꯅꯤ ꯍꯥꯏꯗꯅ ꯄꯉꯥꯡꯗ ꯉꯥꯡꯉꯤ ꯃꯥꯒꯤ ꯉꯥꯡꯅꯤꯡꯕ ꯍꯥꯏꯅ꯫ ꯑꯗꯣ ꯑꯩꯉꯣꯟꯗ ꯀꯩꯁꯨ ꯌꯥꯔꯣꯏ꯫ ꯅꯕꯥꯅꯤꯃꯛ ꯌꯨꯝꯒꯤ ꯃꯧ ꯉꯥꯛꯇꯅꯤ ꯍꯥꯏꯅ, ꯃꯧ ꯑꯣꯏꯅꯤ ꯍꯥꯏꯅ ꯂꯥꯛꯑꯕꯅꯤ꯫ ꯑꯗꯨꯅ ꯐꯖꯅ ꯅꯨꯡꯁꯤꯅꯅ ꯂꯩꯃꯤꯟꯅꯧ꯫ ꯑꯃꯒ ꯑꯃꯒ ꯈꯠꯅꯒꯅꯨ꯫ ꯌꯨꯝ ꯑꯃꯒꯤ ꯃꯧ ꯍꯥꯏꯕꯁꯦ, ꯌꯨꯝ ꯑꯃꯅ ꯁꯦꯝꯒꯠꯂꯛꯄ ꯍꯥꯏꯕꯁꯤ ꯃꯧ ꯑꯃꯒꯤ ꯌꯥꯝꯅ ꯃꯧ ꯑꯃꯒꯤ ꯌꯥꯝꯅ ꯆꯥꯎꯔꯕ ꯊꯧꯗꯥꯡ ꯂꯧꯔꯤꯕꯅꯤ꯫ ꯑꯗꯨꯅ ꯐꯖꯅ ꯅꯨꯡꯁꯤ ꯆꯥꯟꯅꯅ ꯑꯃꯒ ꯑꯃꯒ ꯅꯆꯤꯟ ꯅꯅꯥꯎꯅꯤ ꯈꯜꯂꯒ ꯂꯩꯃꯤꯟꯅꯒꯗꯕꯅꯤꯀꯣ꯫ Thank you. ꯂꯤꯟꯊꯣꯏꯉꯝꯕꯤ ꯍꯥꯎꯁꯇꯒꯤ ꯍꯧꯖꯤꯛ ꯂꯣꯏꯊꯣꯡꯕꯝ ꯀꯦꯅꯤꯌꯥ ꯀꯧꯊꯣꯛꯈ꯭ꯔꯕꯒꯤ ꯇꯨꯡꯗ ꯊꯣꯏꯕꯤ ꯍꯥꯎꯁꯇꯒꯤ KH ꯂꯟꯆꯦꯟꯕꯤ ꯑꯣꯐ 11 ꯀꯃꯔꯁ꯫ ꯕꯤꯝꯕꯥꯕꯇꯤ ꯍꯥꯎꯁꯀꯤꯗꯤ ꯑꯉꯥꯡ ꯑꯅꯤ ꯈꯛꯇ ꯉꯥꯏꯔꯤꯀꯣ꯫ ꯑꯍꯥꯟꯕꯃꯛꯇꯗ ꯇꯤꯟꯕꯤꯔꯤꯕ ꯃꯌꯥꯝꯕꯨ ꯈ꯭ꯋꯥꯏꯔꯥꯛꯄꯝ ꯂꯟꯆꯦꯟꯕꯤ ꯆꯅꯨꯅ ꯊꯣꯏꯕꯤ ꯍꯥꯎꯁ ꯔꯤꯄ꯭ꯔꯖꯦꯟꯠ ꯇꯧꯗꯨꯅ ꯏꯀꯣꯛ ꯂꯣꯟꯅ ꯈꯨꯔꯨꯝꯖꯔꯤ꯫ ꯉꯁꯤ ꯑꯩꯅ ꯃꯌꯥꯝꯒꯤ ꯃꯃꯥꯡꯗ ꯎꯠꯆꯒꯗꯧꯔꯤꯕ ꯃꯣꯅꯣꯂꯣꯒ ꯑꯁꯤꯒꯤ ꯃꯃꯤꯡꯗꯤ ꯂꯃꯩ ꯃꯔꯛꯇ꯫ ꯋꯥꯔꯤ ꯑꯁꯤ ꯁꯖꯤ ꯑꯃꯗꯤ ꯁꯖꯤ ꯃꯆꯥ ꯀꯥꯏꯅꯕꯒꯤ ꯋꯥꯔꯤꯅꯤ꯫ ꯑꯩꯅ ꯁꯥꯖꯒꯗꯧꯔꯤꯕꯁꯤ ꯁꯖꯤ ꯃꯃꯥ ꯑꯗꯨꯅꯤ꯫ ꯍꯧꯖꯤꯛ ꯂꯧꯕꯤꯔꯁꯤ ꯑꯩꯍꯥꯛꯀꯤ ꯃꯣꯅꯣꯂꯣꯒ ꯂꯥꯃꯩ ꯃꯔꯛꯇ꯫ ꯐꯖꯗ꯭ꯔꯥ ꯌꯦꯡꯉꯨꯅꯦ, ꯑꯁꯪ ꯑꯃꯥꯟ ꯃꯌꯥꯝ ꯃꯔꯛ ꯑꯁꯤꯗ꯫ ꯑꯣ, ꯑꯣꯟꯊꯣꯛꯅꯁꯨ ꯐꯖꯈ꯭ꯔꯦꯗ ꯎꯃꯪꯁꯦ꯫ ꯀꯌꯥꯗ ꯏꯪ ꯆꯤꯛꯈ꯭ꯔꯕ꯫ ꯌꯦꯡꯉꯨ ꯇꯨ, ꯌꯦꯡꯉꯨ, ꯄꯨꯈ꯭ꯔꯤ ꯐꯖꯕ ꯑꯃꯁꯨ ꯂꯩꯔꯦ꯫ ꯄꯨꯈ꯭ꯔꯤꯁꯤꯒꯤ ꯏꯁꯤꯡꯁꯦ ꯑꯣꯟꯊꯣꯛꯅꯁꯨ ꯂꯨꯈ꯭ꯔꯦꯗ꯫ ꯄꯨꯈ꯭ꯔꯤ ꯃꯌꯥꯏ ꯑꯁꯤꯗ ꯍꯧꯔꯤꯕ ꯊꯝꯕꯥꯜꯁꯤꯃꯇꯒ ꯌꯧꯖꯔꯕꯗꯤ ꯊꯃꯣꯏ ꯑꯁꯦ ꯄꯦꯟꯒꯅꯤꯀꯣ꯫ ꯀꯥꯟꯅꯗꯦ, ꯏꯁꯤꯡ ꯑꯗꯨꯝ ꯊꯛꯀꯦ꯫ ꯍꯩꯁ, ꯃꯈꯣꯟ ꯑꯁꯤꯗꯤ ꯀꯔꯤ ꯃꯈꯣꯟꯅꯣ? ꯃꯁꯤꯗꯤ ꯑꯩꯒꯤ ꯏꯇꯥꯁꯤꯡꯒꯤ ꯃꯈꯣꯟꯗꯤ ꯃꯥꯟꯗꯦ꯫ ꯁꯣꯏꯗꯅ ꯀꯅꯥꯅꯣ ꯑꯃꯒꯤ ꯃꯈꯣꯟꯗꯤ ꯑꯣꯏꯔꯝꯒꯅꯤ꯫ ꯎꯔꯦ꯫ ꯑꯁꯤꯗꯤ, ꯏꯃꯥ! ꯏꯃꯥ! ꯃꯁꯤꯗꯤ ꯄꯥꯝ ꯄꯥꯈꯩꯅꯤꯅ꯫ ꯑꯩ ꯆꯦꯟꯗꯕ ꯌꯥꯗꯦ꯫ ꯑꯩ ꯆꯦꯜꯍꯧꯗ꯭ꯔꯕꯗꯤ ꯊꯋꯥꯏ ꯃꯆꯥ ꯑꯁꯦ ꯃꯥꯡꯕ ꯇꯥꯔꯦꯗꯅ꯫ ꯄꯥꯝ ꯄꯥꯈꯩꯁꯦ ꯅꯛꯁꯤꯜꯂꯛꯑꯦ꯫ ꯑꯩ ꯀꯝꯗꯧꯒꯅꯤ? ꯑꯩꯁ, ꯀꯗꯥꯏꯗ ꯆꯠꯈ꯭ꯔꯦ ꯄꯥꯝ ꯄꯥꯈꯩ ꯑꯗꯣ? ꯎꯈꯤꯗ꯭ꯔꯦꯅꯦ꯫ ꯊꯋꯥꯏ ꯑꯁꯦ ꯍꯤꯡꯍꯧꯔꯦꯗꯅ꯫ ꯅꯠꯇꯦ, ꯉꯥꯏꯍꯥꯛꯇ ꯅꯦꯅꯥ ꯇꯥꯅ ꯆꯥꯕ ꯊꯛꯄ ꯐꯥꯎꯕ ꯐꯪꯍꯟꯗꯦ ꯍꯥꯏꯕ ꯇꯧꯔꯤꯕꯁꯦ꯫ ꯑꯩꯁꯨꯕ ꯆꯥꯕꯇꯗ ꯈꯜꯂꯒ ꯂꯩꯕ ꯑꯣꯏꯅ ꯇꯧꯔꯗꯅ꯫ ꯍꯩꯁ, ꯃꯅꯝ ꯑꯃ ꯅꯝꯃꯤ꯫ ꯀꯔꯤ ꯃꯅꯝꯅꯣ ꯁꯤꯗꯤ? ꯑꯥꯗ ꯃꯉꯥꯜ ꯑꯃ ꯆꯥꯛꯏ꯫ ꯀꯔꯤꯅꯣ ꯑꯁꯤꯗꯤ? ꯏꯃꯥ! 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 ꯃꯁꯤꯗꯤ ꯂꯥꯃꯩꯅꯦ! ꯎꯃꯪꯁꯦ ꯂꯥꯃꯩ ꯆꯥꯛꯈꯠꯂꯦ! ꯁꯥꯗꯥꯟꯕꯒꯤ ꯍꯨꯏ ꯂꯥꯛꯑꯦ! ꯑꯣ, ꯃꯁꯤꯗꯤ ꯂꯣꯏꯔꯦꯗꯅ꯫ ꯉꯁꯤꯗꯤ ꯊꯋꯥꯏ ꯑꯁꯦ ꯃꯥꯡꯕ ꯇꯥꯔꯕ꯫ ꯑꯣ, ꯏꯇꯥ ꯃꯌꯥꯝꯗꯣ ꯍꯥꯏꯗꯕ ꯌꯥꯗꯦ꯫ ꯏꯇꯥ! ꯏꯇꯥ ꯁꯁꯤꯕꯌꯥ! ꯆꯦꯜꯂꯣ! ꯆꯦꯜꯂꯣ! ꯃꯥꯏꯀꯩ ꯃꯔꯤꯗꯒꯤ ꯅꯃꯩꯅ ꯁꯤꯟꯕ ꯊꯨꯡꯅ ꯆꯠꯈꯠꯂꯛꯂꯦ! ꯆꯦꯜꯂꯣ! ꯅꯊ꯭ꯋꯥꯏꯗꯣ ꯍꯤꯡꯅꯕ ꯆꯦꯜꯂꯣ! ꯉꯥꯏꯈꯣ! ꯉꯥꯏꯈꯣ! ꯏꯆꯥꯅ ꯀꯝꯗꯧꯕ? ꯅꯠꯇꯦ, ꯅꯠꯇꯦ, ꯂꯝꯃꯩ ꯃꯔꯛꯇ ꯏꯆꯥꯗꯣ ꯂꯩꯍꯧꯔꯦ꯫ ꯑꯩ ꯏꯆꯥꯗꯣ ꯀꯟꯗꯕ ꯌꯥꯗꯦ꯫ ꯑꯩ ꯏꯆꯥꯗꯣ ꯀꯟꯗꯕ ꯌꯥꯗꯤꯌꯦ꯫ ꯑꯣ, ꯏꯃꯥꯒꯤ ꯏꯕꯨꯡꯉꯣ, ꯑꯣꯟꯊꯣꯛꯅꯁꯨ ꯂꯥꯏꯕꯛ ꯊꯤꯈ꯭ꯔꯦꯗꯀꯣ ꯅꯍꯥꯛꯇꯤ꯫ ꯑꯣ, ꯅꯃꯤꯠ ꯐꯥꯎꯕ ꯄꯥꯡꯖꯗ꯭ꯔꯤꯕ, ꯍꯧꯒꯠꯇꯨꯅ ꯆꯦꯟꯕ ꯉꯝꯗ꯭ꯔꯦꯀꯣ ꯅꯍꯥꯛꯇꯤ, ꯏꯃꯥꯒꯤ ꯏꯕꯨꯡꯉꯣ꯫ ꯍꯦ ꯃꯤꯑꯣꯏꯕ! ꯐꯠꯇꯦꯗꯀꯣ ꯅꯈꯣꯏꯒꯤ ꯊꯃꯣꯏꯁꯦ! ꯀꯟꯃꯜꯂꯦꯗ! ꯀꯟꯃꯜꯂꯦ ꯅꯈꯣꯏꯒꯤ ꯊꯃꯣꯏ! ꯅꯈꯣꯏꯒꯤ ꯉꯥꯏꯍꯥꯛꯀꯤ ꯅꯨꯡꯉꯥꯏꯅꯕ ꯍꯣꯠꯅꯕꯗ ꯌꯦꯡꯉꯣ, ꯐꯖꯔꯕ ꯎꯃꯪ ꯑꯁꯦ ꯄꯨꯝꯂꯣꯏ ꯂꯣꯏꯔꯦ꯫ ꯂꯥꯟꯖꯗ꯭ꯔꯕ ꯊꯋꯥꯏ ꯀꯌꯥ ꯑꯃ ꯄꯨꯝꯃꯥꯡ ꯃꯥꯡꯉꯦ꯫ ꯐꯠꯇꯦꯗꯀꯣ ꯃꯤꯑꯣꯏꯕ, ꯀꯟꯃꯜꯂꯤꯗꯀꯣ ꯅꯈꯣꯏꯒꯤ ꯊꯃꯣꯏꯁꯦ꯫ ꯍꯦ ꯇꯥꯏꯕꯪ ꯁꯦꯝꯕꯤꯕ ꯃꯄꯨ, ꯑꯩꯍꯥꯛꯀꯤ ꯌꯥꯏꯕꯤ ꯊꯋꯥꯏ ꯑꯁꯤ ꯂꯧꯔꯕꯁꯨ, ꯅꯨꯡꯁꯤꯔꯕ ꯏꯆꯥ ꯑꯁꯤ ꯌꯥꯏꯕꯤ ꯊꯋꯥꯏ ꯁꯤꯃꯇꯗꯤ ꯀꯟꯕꯤꯌꯨꯀꯣ, ꯍꯦ ꯇꯥꯏꯕꯪ ꯁꯦꯝꯕꯤꯕ ꯃꯄꯨ꯫ ꯃꯁꯤꯔ ꯅꯣꯡꯃꯩꯅ ꯄꯥꯟꯕ ꯍꯥꯏꯕꯗꯣ? ꯉꯥꯏꯈꯣ, ꯉꯥꯏꯈꯣ, ꯉꯥꯏꯈꯣ! ꯍꯦ ꯃꯤꯑꯣꯏꯕ, ꯉꯥꯏꯈꯣ! ꯏꯆꯥꯗꯨꯃꯇꯗꯤ ꯊꯝꯕꯤꯔꯝꯃꯣ! ꯑꯃꯠꯇꯗꯤ ꯊꯝꯕꯤꯔꯝꯃꯣ꯫ ꯄꯨꯝꯅꯃꯛꯄꯨ ꯊꯥꯒꯠꯆꯔꯤ꯫ ꯑꯉꯛꯄ ꯐꯪꯅ ꯐꯖꯈ꯭ꯔꯕ KH ꯂꯟꯆꯦꯟꯕꯤ ꯊꯣꯏꯕꯤ ꯍꯥꯎꯁꯀꯤ ꯄꯔꯐꯣꯔꯃꯦꯟꯁꯀꯤ ꯃꯇꯨꯡꯗ ꯍꯧꯖꯤꯛ ꯀꯧꯊꯣꯛꯆꯔꯤꯕꯁꯤ ꯕꯤꯃꯥꯄꯇꯤ ꯍꯥꯎꯁꯀꯤ ꯑꯖꯤꯌꯥ꯫ ꯃꯥꯒꯤ ꯐꯨꯜ ꯗꯤꯇꯦꯜꯁ ꯄꯤꯔꯝꯗ꯭ꯔꯦ꯫ ꯕꯤꯃꯥꯄꯇꯤ ꯍꯥꯎꯁꯀꯤ ꯑꯖꯤꯌꯥ, ꯅꯪꯒꯤ ꯃꯣꯅꯣꯂꯣꯒ ꯄꯔꯐꯣꯔꯃꯦꯟꯁ ꯄꯤꯅꯕ ꯁ꯭ꯇꯦꯖꯇ ꯀꯥꯈꯠꯄꯤꯔꯛꯅꯕ ꯀꯧꯁꯤꯟꯖꯔꯤ꯫ ꯃꯊꯪꯗ ꯁꯦꯝ ꯁꯥꯗꯨꯅ ꯂꯩꯕꯤꯒꯗꯧꯕꯤꯁꯤ ꯄꯥꯟꯊꯣꯏꯕꯤ ꯍꯥꯎꯁꯀꯤ ꯔꯕꯤꯅꯥ ꯑꯣꯏꯅꯥꯝ, 11 Section C. Now, Ajiya of Bimapati House. ꯑꯍꯥꯟꯕꯃꯛꯇꯗ ꯃꯐꯝ ꯑꯁꯤꯗ ꯇꯤꯟꯕꯤꯔꯕ ꯃꯌꯥꯝ ꯄꯨꯝꯅꯃꯛꯄꯨ ꯔꯕꯤꯅꯥ ꯑꯣꯏꯅꯥꯝ, ꯀ꯭ꯂꯥꯁ 11 ꯁꯦꯛꯁꯟ Cꯗꯒꯤ, ꯄꯥꯟꯊꯣꯏꯕꯤ ꯍꯥꯎꯁꯇꯒꯤ ꯔꯕꯤꯅꯥ ꯑꯣꯏꯅꯥꯝꯅ ꯑꯃꯨꯛ ꯏꯀꯣꯛ ꯅꯣꯟꯅ ꯈꯨꯔꯨꯝꯖꯔꯤ꯫ ꯉꯁꯤ ꯑꯩꯅ ꯇꯧꯖꯒꯗꯧꯔꯤꯕ ꯃꯣꯅꯣꯂꯣꯒ ꯑꯁꯤ ꯑꯩꯈꯣꯏ, ꯁꯣꯔꯤ, ꯄꯥꯟꯊꯣꯏꯕꯤ ꯍꯥꯎꯁꯇꯒꯤ ꯔꯤꯄ꯭ꯔꯖꯦꯟ ꯇꯧꯔꯒ ꯉꯁꯤ ꯑꯩꯅ ꯇꯧꯒꯗꯧꯔꯤꯕ ꯃꯣꯅꯣꯂꯣꯒ ꯑꯁꯤ ꯐꯅꯤ ꯃꯤꯝꯁ ꯈꯔꯗꯒꯤ ꯂꯧꯊꯣꯛꯑ ꯇꯧꯖꯔꯛꯀꯗꯕꯅꯤ꯫ ꯁꯣꯏꯈꯤꯕ ꯂꯥꯟꯈꯤꯕ ꯌꯥꯎꯔꯒꯁꯨ ꯑꯄꯪꯕꯅꯤ ꯈꯟꯅ ꯉꯥꯛꯄꯤꯌꯨ꯫ ꯍꯦ, ꯀꯧꯔꯣꯞꯀꯤ ꯅꯆꯤꯟ ꯅꯅꯥꯎ, 100 ꯑꯣꯏꯒꯦꯔꯥ, 200 ꯑꯣꯏꯒꯦꯔꯥ, ꯆꯣꯡꯊꯣꯔꯛꯎ꯫ ꯚꯤꯝ ꯑꯩꯅꯅꯦ, ꯑꯃꯃꯝꯇꯅꯦ, ꯅꯈ꯭ꯋꯥꯡꯗꯣ ꯚꯤꯝ ꯑꯩꯅꯅꯦ ꯈꯪꯉꯕ, ꯂꯤꯔꯨꯡ ꯇꯤꯟ ꯊꯨꯗꯦꯛꯄꯗꯧꯅꯅꯦ, ꯄꯦꯠ ꯊꯨꯗꯦꯛꯀꯗꯧꯔꯤꯕ, ꯈꯪꯉꯦꯗꯅ? ꯑꯁ, ꯃꯣꯏꯒꯤ ꯅꯨꯡꯁꯤ ꯅꯤꯉꯣꯟꯗ ꯇꯥꯎꯔꯒ ꯂꯩꯗꯣꯏ ꯁꯔꯨꯛ, ꯏꯃꯥꯅꯁꯨ ꯍꯥꯏꯕ ꯂꯥꯏꯔꯤꯛꯇꯨꯝ ꯄꯥꯊꯣꯛꯀꯦ꯫ ꯂꯤꯡꯖꯦꯜ, ꯍꯣ ꯂꯤꯡꯖꯦꯜ, ꯅꯪꯅ ꯇꯧꯔꯤꯕꯁꯤꯕꯨ ꯀꯔꯤꯅꯣ? ꯂꯤꯡꯖꯦꯜ, ꯑꯩꯕꯨ ꯃꯐꯝ ꯑꯁꯤꯗ ꯄꯨꯔꯛꯂꯤꯕꯁꯤꯕꯨ ꯀꯔꯤꯒꯤꯅꯣ? ꯂꯤꯡꯖꯦꯜ, ꯑꯩꯒꯤ ꯄꯨꯟꯁꯤꯗꯣ ꯑꯩꯅ ꯄꯥꯝꯖꯈꯤꯗꯕꯅꯦ꯫ ꯀꯅꯥ? ꯂꯤꯡꯖꯦꯜ, ꯃꯗꯨꯒꯤ ꯋꯥꯐꯝꯗꯨ ꯑꯃꯨꯛ ꯍꯟꯅ ꯍꯧꯗꯣꯔꯛꯂꯅꯨꯗ꯫ ꯉꯥꯎꯔꯦ, ꯉꯥꯎꯔꯦ, ꯉꯥꯎꯔꯦ꯫ ꯑꯩꯒꯤ ꯀꯣꯛꯁꯦ ꯉꯥꯎꯔꯦ, ꯉꯥꯎꯔꯦ, ꯉꯥꯎꯔꯦ꯫ ꯃꯨꯟꯒꯅꯤ꯫ ꯑꯩ ꯅꯪꯒꯤ ꯅꯨꯄꯥ ꯃꯨꯟꯒꯅꯤ꯫ ꯑꯩ ꯅꯪꯒꯤ ꯅꯨꯄꯥ ꯃꯨꯟꯒꯅꯤ꯫ ꯀꯦꯇꯨꯀꯤ, ꯅꯪ ꯉꯁꯤꯗꯤ ꯂꯩꯗꯅꯒ ꯆꯦꯟꯕ ꯌꯥꯔꯔꯣꯏ꯫ ꯁꯦꯜ ꯄꯤꯒꯦ ꯍꯥꯏꯕꯔꯥ, ꯄꯣꯠꯁꯤ ꯄꯨꯔꯒ ꯆꯦꯟꯒꯣ ꯍꯥꯏꯕꯔꯥ? ꯑꯄꯥꯝꯕ ꯑꯃ ꯈꯜꯂꯨ ꯀꯦꯇꯨꯀꯤ꯫ ꯃꯥꯃꯥ, ꯑꯩꯒꯤ ꯏꯆꯥꯅꯨꯄꯤꯗꯣ ꯌꯥꯝ ꯅꯨꯡꯉꯥꯏ ꯌꯥꯏꯐꯅ ꯊꯝꯕꯤꯔꯤꯌꯦ, ꯃꯥꯃꯥ꯫ ꯑꯣ, ꯑꯗꯨꯕꯨꯔꯣ, ꯑꯩꯒꯤ ꯏꯆꯥꯅꯨꯄꯥꯅꯅꯦ ꯈꯪꯉꯕ, ꯑꯩꯒꯤ ꯏꯆꯥꯅꯨꯄꯤꯅꯅꯦ, "ꯇꯥꯃꯣ, ꯐꯤꯁꯤꯃꯇ ꯁꯨꯗꯣꯛꯄꯤꯔꯝꯃꯨꯕ ꯑꯉꯥꯡꯒꯤꯁꯦ" ꯍꯥꯏꯕꯒꯁꯦ ꯐꯠ ꯁꯨꯗꯣꯛꯏꯕꯅꯦ ꯇꯥꯗ꯫ ꯑꯗꯨꯗꯒꯤꯅꯦ ꯑꯩꯒꯤ ꯏꯆꯥꯅꯨꯄꯤꯅ, "ꯇꯥꯃꯣ, ꯑꯩꯁꯦ ꯈꯔ ꯏꯁꯥ ꯅꯨꯡꯉꯥꯏꯇꯦ ꯉꯁꯤꯁꯦ, ꯆꯥꯛꯁꯤꯃꯇ ꯊꯣꯡꯗꯣꯛꯄꯤꯌꯣ"ꯒ ꯍꯥꯏꯕꯁꯦ ꯐꯠꯅꯦ ꯊꯣꯡꯗꯣꯛꯏꯕꯁꯦ ꯇꯥꯗ꯫ ꯑꯗꯨꯗꯒꯤꯅꯦ ꯈꯪꯉꯕ, ꯑꯩꯒꯤ ꯏꯆꯥꯅꯨꯄꯤꯗꯅꯦ ꯃꯣꯏꯒꯤ ꯃꯅꯦꯝꯄꯣꯛ ꯃꯀꯨꯕꯣꯛꯇꯣ ꯑꯗꯨꯅꯒ ꯌꯦꯡꯁꯤꯜꯂꯛꯄꯁꯦ ꯈꯪꯉꯕ, ꯑꯩꯒꯤ ꯏꯃꯥ ꯅꯨꯄꯥꯗꯣ ꯑꯗꯨꯅ ꯐꯠꯅꯤ ꯉꯥꯛꯊꯣꯛꯂꯤꯕꯁꯦ ꯇꯥꯗ꯫ ꯇꯥꯗ, ꯑꯗꯨꯕꯨꯗꯤꯅꯦ ꯑꯩꯒꯤ ꯏꯆꯥꯅꯨꯄꯤꯗꯣ ꯑꯩꯅ ꯍꯥꯏꯕ ꯈꯔ ꯈꯔ ꯏꯜꯂꯦ꯫ ꯅꯨꯡꯇꯤꯖꯥꯃꯛꯀꯤꯅꯦ ꯑꯩꯅꯅꯦ ꯇꯦꯂꯤꯐꯣꯟ ꯇꯧꯗꯅꯅꯦ, "ꯁꯨꯝꯅ ꯇꯧ ꯏꯕꯦꯝꯃ, ꯁꯨꯝꯅ ꯇꯧ" ꯍꯥꯏꯔꯒ ꯇꯥꯛꯄꯒꯤꯅꯤꯃꯤ ꯇꯥꯗ ꯅꯪꯕꯣ꯫ ꯇꯥꯗ, ꯑꯃꯅꯅꯦ, ꯅꯨꯄꯥꯁꯤꯡꯁꯦ ꯃꯌꯨꯝ ꯃꯀꯩ ꯄꯥꯟꯗ꯭ꯔꯤꯉꯩꯗꯗꯤ ꯁꯨꯄꯔꯃꯦꯟ ꯑꯣꯜꯂꯝꯃꯦꯕꯀꯣ ꯇꯥꯗ꯫ ꯑꯗꯨꯕꯨꯅꯦ, ꯃꯌꯨꯝ ꯃꯀꯩ ꯄꯥꯜꯂꯛꯄ ꯇꯨꯡꯗꯗꯤꯅꯦ ꯇꯥꯗ, ꯃꯥꯒꯤ ꯅꯨꯄꯤꯅꯕꯨ ꯍꯩꯁꯤꯡꯂꯕ, ꯃꯥꯅ ꯊꯥꯛꯄ ꯂꯥꯡꯗ ꯊꯨꯔꯕ, ꯑꯗꯨꯝ ꯁ꯭ꯄꯥꯏꯗꯔꯃꯦꯟ ꯇꯣꯛ ꯍꯦꯛꯇ ꯑꯣꯜꯂꯤ ꯇꯥꯗ꯫ ꯀꯗꯥꯏꯗꯅꯣꯕ ꯑꯩꯅ ꯊꯤꯗꯧꯔꯤꯁꯤꯕꯣ? ꯆꯦꯡꯕꯨꯗ ꯐꯥꯛꯇꯅ ꯌꯦꯡꯉꯤ, ꯂꯩꯔꯝꯗꯦ꯫ ꯒꯣꯗꯔꯦꯖ ꯍꯥꯡꯗꯣꯛꯑ ꯌꯦꯡꯉꯤ, ꯑꯗꯨꯗꯁꯨ ꯆꯪꯉꯝꯗꯦ, ꯂꯩꯔꯝꯗꯦꯕ꯫ ꯀꯗꯥꯏꯗꯅꯣꯕ ꯑꯩꯅ ꯊꯤꯒꯗꯧꯔꯤꯕꯁꯤꯕꯣ? ꯀꯥꯡꯈꯥꯗ ꯌꯦꯡꯉꯤ, ꯑꯗꯨꯗꯁꯨ ꯂꯩꯔꯝꯗꯦ, ꯆꯪꯉꯝꯗꯦꯕ꯫ ꯀꯗꯥꯏꯗꯅꯣꯕ ꯑꯩꯅ ꯊꯤꯒꯗꯧꯔꯤꯁꯤꯕꯣ? ꯑꯣ, ꯑꯕꯦꯊꯣꯏ! ꯀꯗꯥꯏꯗꯅꯣꯕ ꯑꯩꯅ ꯅꯪ ꯊꯤꯒꯗꯧꯔꯤꯕꯁꯤꯕꯣ? ꯑꯦ, ꯂꯩꯔꯦ, ꯂꯩꯔꯦ꯫ ꯑꯁꯤꯗ ꯁꯣꯏꯗꯅꯃꯛꯀꯤ ꯌꯥꯎꯔꯝꯃꯅꯤ꯫ ꯑꯕꯦꯊꯣꯏ, ꯑꯕꯦꯊꯣꯏ꯫ ꯌꯥꯎꯗꯦ, ꯈꯨꯝꯗꯦ꯫ ꯀꯗꯥꯏꯗꯅꯣꯕ ꯑꯩꯅ ꯊꯤꯒꯗꯣꯔꯤꯁꯤꯕꯣ, ꯑꯕꯦꯊꯣꯏ ꯅꯪꯕꯣ? ꯀꯔꯤꯅꯣꯅꯦ ꯇꯧꯔꯤꯕꯁꯤꯕꯣ? ꯏꯃꯩ, ꯀꯔꯤꯅꯣꯅꯦ? ꯃꯁꯥ ꯃꯁꯥ ꯌꯥꯅꯔꯒ ꯆꯦꯟꯕꯁꯤꯁꯨ ꯑꯁꯨꯝꯅ ꯆꯠꯇꯧ ꯉꯥꯎꯕ ꯑꯣꯏꯔꯦꯀꯣ꯫ ꯏꯃꯩ, ꯏꯟꯊꯣꯛꯅ ꯏꯀꯥꯏꯈ꯭ꯔꯦꯗ꯫ ꯀꯦꯃꯦꯔꯥ ꯊꯥꯟꯕꯗꯧꯅ ꯃꯌꯥꯝꯁꯤꯅ ꯀꯣꯔꯣꯛ ꯀꯣꯏꯅ ꯌꯦꯡꯂꯒ ꯑꯩꯁꯤꯕꯨ ꯏꯟꯊꯣꯛ ꯏꯀꯥꯏꯈ꯭ꯔꯦ, ꯏꯃꯩ꯫ Thank you. A lot of fun from Ravina Oinam of Panthoibi House. Now I call upon Nongmaithem Ravina of 11R Section C, representing Linthoingambi House. Please welcome Nongmaithem Ravina, Class 11, Arts, Section C, representing Linthoingambi House. Good morning, one and everyone here. I myself, Elika Sorokhaibam from 12R Section D. ꯑꯩꯅ ꯉꯁꯤ ꯍꯥꯏꯖꯒꯗꯧꯔꯤꯕ ꯃꯣꯅꯣꯂꯣꯒ ꯑꯁꯤꯒꯤ ꯃꯃꯤꯡ ꯑꯉꯥꯡ ꯑꯣꯏꯔꯛꯄ꯫ ꯁꯣꯝꯗ, ꯁꯣꯝꯗ ꯆꯪꯉꯣ, ꯁꯣꯝꯗ꯫ ꯅꯠꯇꯦꯅꯦ, ꯅꯠꯇꯦꯅꯦ, ꯑꯗꯣꯝꯗ ꯅꯠꯇꯦꯅꯦ꯫ ꯑꯁꯤ ꯁꯤꯗꯣꯔꯕꯅꯤꯅꯦ ꯃꯣꯏ ꯁꯤꯁꯦ꯫ ꯊꯣꯝꯖꯤꯜꯂꯣꯃꯤ ꯁꯤꯕꯣ, ꯁꯤꯕ ꯇꯥꯔꯦꯃꯤ ꯁꯤꯕꯣ꯫ ꯁꯤ ꯊꯣꯏꯗꯣꯔꯕꯅꯦꯕ ꯁꯦ꯫ ꯀꯅꯥꯅꯣ ꯐꯣꯟ ꯇꯧꯁꯜꯂꯛꯏꯁꯤꯅ ꯇꯥꯟꯖꯥꯁꯤꯗ? ꯍꯟꯖꯟ ꯍꯟꯖꯟ ꯍꯦꯛ ꯇꯧꯔꯛꯑꯗꯕꯅꯤ, ꯄꯥꯏꯗ꯭ꯔꯦ ꯈꯪꯉꯗꯤ꯫ ꯍꯜꯂꯣ? ꯐꯣꯟꯗꯣ ꯄꯥꯏꯗ꯭ꯔꯦ ꯈꯪꯉꯗꯤ ꯍꯟꯖꯟ ꯍꯟꯖꯟ ꯇꯧꯔꯛꯏꯗꯣ ꯀꯩꯒꯤꯅꯣꯕ? ꯐꯣꯟꯗꯣ ꯄꯥꯏꯗ꯭ꯔꯦ ꯈꯪꯉꯗꯤ ꯊꯕꯛ ꯑꯃ ꯇꯧꯔꯝꯃꯅꯤꯁꯦ ꯈꯪꯗꯕ꯭ꯔꯕ? ꯃꯇꯨꯡꯗ ꯇꯧꯔꯛꯀꯅꯨꯀꯣ꯫ ꯑꯩ ꯒꯦꯝ ꯁꯥꯟꯅꯔꯤ꯫ ꯍꯧꯖꯤꯛꯀꯥꯟꯒꯤ ꯑꯉꯥꯡꯁꯤꯡꯁꯤꯅꯅꯦ, ꯐꯣꯟꯁꯤꯗꯅꯦ ꯑꯣꯟꯂꯥꯏꯟ ꯀ꯭ꯂꯥꯁ ꯇꯧꯔꯤꯅꯤ, ꯑꯗꯒꯤ ꯅꯣꯠ ꯁꯤꯜꯂꯤꯅꯤ, ꯀꯣꯏꯁꯟ ꯑꯟꯁꯥꯔ ꯁꯤꯜꯂꯤꯅꯤꯅꯅꯦ ꯑꯗꯨꯝ ꯇꯧꯔ ꯂꯩꯔꯗꯝꯅꯦ꯫ ꯃꯌꯥꯝꯁꯤꯒꯤ ꯃꯔꯛꯇ ꯑꯩꯒꯤ ꯏꯆꯥꯅꯨꯄꯤꯁꯤꯅꯅꯦ ꯈ꯭ꯋꯥꯏ ꯃꯀꯣꯛꯅꯤꯗꯣ ꯂꯩꯔꯤꯕꯁꯦ꯫ ꯍꯧꯖꯤꯛꯁꯨꯅꯦ ꯂꯥꯏꯔꯤꯛ ꯇꯧꯑꯣꯅ ꯊꯝꯃꯝꯕꯗꯣ ꯀꯔꯝ ꯊꯣꯛꯑꯒꯕ ꯇꯧꯔꯤꯁꯦ? ꯍꯩꯃꯥ, ꯍꯩꯃꯥ, ꯍꯩꯃꯥ! ꯒꯦꯝꯁꯦ ꯑꯃꯨꯛ ꯁꯥꯟꯅꯗꯅ ꯂꯩꯔꯝꯃꯤꯃꯤ ꯁꯤꯕꯣ꯫ ꯂꯥꯏꯔꯤꯛ ꯇꯧꯑꯣꯅ ꯊꯝꯃꯝꯃꯒ꯫ ꯍꯩ ꯏꯕꯦꯝꯃ! ꯍꯩ ꯏꯕꯦꯝꯃ! ꯇꯥꯗꯦꯅꯦ ꯇꯧꯔꯤꯁꯤꯕꯣ꯫ ꯍꯣ ꯀꯦꯇꯨꯀꯤ! ꯃꯥ, ꯈꯪꯉꯤ, ꯃꯥ ꯇꯞꯅ ꯀꯧ ꯌꯥꯗ꯭ꯔꯣ? ꯑꯩꯅ ꯇꯞꯅ ꯀꯧꯕꯗꯗꯤ ꯇꯥꯕ꯭ꯔꯥ ꯅꯪ? ꯍꯥ? ꯅꯪꯅ ꯂꯥꯏꯔꯤꯛ ꯄꯥꯎꯅ ꯊꯝꯃꯝꯕ ꯅꯠꯇ꯭ꯔꯕ? ꯂꯥꯏꯔꯤꯛꯂꯕ ꯅꯪ ꯇꯧꯔꯤꯁꯦ? ꯂꯥꯏꯔꯤꯛꯅꯦ ꯇꯧꯔꯤꯁꯦ꯫ ꯂꯥꯏꯔꯤꯛ ꯇꯧ ꯂꯣꯏꯗ ꯉꯥꯏꯔꯤ, ꯐꯣꯟꯁꯦ ꯊꯦꯡꯕꯗ ꯉꯥꯏꯔꯤ ꯑꯩ ꯈꯨꯠꯁꯤꯅ꯫ ꯅꯪ ꯑꯃ ꯐꯔꯣꯏꯗꯧꯔꯤꯕꯅꯤ꯫ ꯅꯪ ꯐꯣꯟꯗꯣ ꯅꯃꯤꯠꯇꯣ ꯆꯣꯡꯊꯣꯛꯄ ꯃꯈꯩ ꯁꯥꯟꯅꯩꯌꯦꯕ ꯅꯪ꯫ ꯍꯦꯛ ꯐꯣꯟꯗꯣ ꯁꯥꯟꯅ ꯁꯥꯟꯅꯔꯝꯃꯣꯕ ꯃꯇꯨꯡ ꯃꯅꯥꯎ ꯀꯩꯗꯧꯒꯦ ꯌꯦꯡꯉꯣꯕ꯫ ꯆꯥꯛ ꯆꯥꯅꯕ ꯂꯥꯛꯑꯣ꯫ ꯍꯟꯗꯛꯀꯤ ꯑꯦꯛꯖꯥꯝꯁꯤꯗꯅꯦ ꯐꯦꯜꯗ ꯑꯣꯏꯔꯧ ꯅꯪ꯫ ꯑꯩꯅꯅꯦ ꯐꯣꯟ ꯄꯥꯏꯍꯟꯕ ꯀꯥꯏꯌꯦ ꯅꯪ꯫ ꯐꯣꯟꯒꯗꯣ ꯂꯣꯏꯅ ꯄꯨꯡꯆꯥꯏ ꯆꯥꯏꯒꯗꯕꯅꯤ ꯌꯦꯡꯉꯣ ꯅꯪ꯫ ꯍꯜꯂꯣ꯫ ꯑꯩꯗꯣ ꯑꯩꯈꯣꯏ ꯃꯥꯅꯅꯦ ꯍꯧꯖꯤꯛꯇ ꯉꯥꯡꯉꯝꯕꯗ ꯉꯥꯏꯔꯤꯕ꯫ ꯑꯩꯗꯣ ꯆꯥꯛ ꯑꯝꯇ ꯆꯥꯊꯣꯛꯎꯈꯤꯒꯦꯕꯀꯣ꯫ ꯑꯗꯨꯗꯨꯒꯅꯦ ꯑꯃꯨꯛ ꯁꯥꯟꯅꯔꯁꯦ, ꯅꯠꯇ꯭ꯔꯗꯤꯅꯦ ꯑꯩ ꯁꯣꯏꯗꯅꯃꯛꯀꯤ ꯁꯤꯕ ꯇꯥꯔꯦ ꯑꯩ꯫ ꯑꯁ, ꯀꯃꯥꯏꯅ ꯇꯧꯔꯤꯅꯣ ꯇꯧꯔꯤꯁꯤꯗꯤ? ꯔꯤꯖꯜꯁꯤꯗꯤ ꯐꯖꯔꯦꯅꯦ ꯁꯤꯗꯤ꯫ ꯑꯩꯈꯣꯏ ꯃꯥꯅ ꯐꯣꯟ ꯁꯥꯟꯅꯒꯅꯨ, ꯁꯥꯟꯅꯒꯅꯨ ꯍꯥꯏꯔꯝꯕꯗꯣ ꯁꯥꯟꯅꯔꯝꯗ꯭ꯔꯗꯤ ꯑꯩꯗꯤ ꯁꯨꯃꯥꯏꯅ ꯇꯧꯔꯣꯏꯕ ꯁꯤꯗꯤ꯫ ꯀꯃꯥꯏꯅ ꯇꯧꯅꯤ? ꯑꯩꯈꯣꯏ ꯃꯥꯗꯨꯕꯨ ꯀꯔꯥꯏ ꯂꯩꯈ꯭ꯔꯖꯥꯠꯅꯣꯅꯦ? ꯑꯁ, ꯃꯥ ꯎꯔꯗꯤ ꯑꯩꯗꯤ ꯁꯣꯏ ꯁꯤꯔꯅꯤ꯫ ꯑꯩꯈꯣꯏ ꯕꯥ, ꯕꯕꯥ ꯀꯥꯏ ꯆꯠꯈ꯭ꯔꯦ? ꯑꯩꯈꯣꯏ ꯃꯥ ꯂꯩꯇ꯭ꯔꯤꯀꯥꯟꯁꯤꯗ ꯕꯕꯥꯗ ꯁꯥꯏꯟ ꯇꯧꯍꯜꯂꯨꯔꯒꯦ꯫ ꯍꯦ, ꯀꯩꯅꯣ ꯅꯪꯅ ꯍꯨꯔꯥꯟꯕꯤꯗꯧꯅ ꯆꯠꯂꯤꯗꯣ? ꯁꯤ ꯂꯥꯎ, ꯁꯤ ꯂꯥꯎ, ꯁꯤ ꯂꯥꯎ꯫ ꯀꯩꯅꯣ ꯅꯥꯇꯣꯡꯗ ꯂꯣꯠꯂꯤꯗꯨꯅ? ꯁꯤꯗ ꯄꯤꯔꯛꯑꯣ ꯌꯦꯡꯒꯦ, ꯀꯩꯅꯣꯕ ꯅꯪꯅ ꯂꯣꯠꯂꯤꯗꯣ? ꯔꯤꯄꯣꯔꯠ ꯀꯥꯔꯗꯅꯤ꯫ ꯀꯩ, ꯅꯪ ꯑꯦꯛꯖꯥꯝꯗꯤ ꯀꯃꯥꯏꯅ ꯇꯧꯔꯕ ꯅꯪꯗꯤ? ꯐꯥꯁ ꯇꯥꯔꯦ ꯏꯃꯥ꯫ ꯍꯥ, ꯏꯆꯥꯅ ꯐꯥꯁ ꯇꯥꯔꯦꯕ? ꯍꯣꯏ ꯏꯃꯥ, ꯑꯗꯨꯁꯨ ꯃꯅꯤꯡꯗꯩ ꯊꯤꯒꯠꯂꯛꯄꯗꯅꯦ ꯏꯃꯥ꯫ ꯅꯪ ꯑꯩꯅ ꯍꯥꯏꯗ꯭ꯔꯕ, ꯅꯪ ꯐꯣꯟꯗꯣ ꯁꯥꯟꯅꯒꯅꯣꯅ ꯍꯥꯏꯗ꯭ꯔꯕ ꯅꯪꯉꯣꯟꯗ? ꯀꯩ ꯁꯥꯔꯤꯁꯦ ꯍꯧꯖꯤꯛꯁꯦ? ꯅꯪ ꯅꯨꯡꯉꯥꯏꯅꯤꯕ ꯅꯪ ꯍꯧꯖꯤꯛ? ꯅꯪ ꯆꯥꯛ ꯑꯝꯇ ꯄꯤꯖꯔꯣꯏꯕ ꯅꯪ꯫ ꯆꯠꯂꯣ, ꯆꯠꯂꯣ, ꯆꯠꯂꯣ꯫ ꯀꯥꯏꯗꯅꯣꯃ ꯂꯩꯁꯨ, ꯂꯝꯄꯥꯛꯇꯔ ꯀꯩꯅꯣꯃ ꯇꯨꯝꯃꯒ ꯂꯩꯔꯨꯆꯣ, ꯆꯠꯂꯣ ꯅꯪ꯫ ꯌꯥꯝ ꯐꯔꯣꯏꯗꯧꯔꯤꯕ ꯑꯉꯥꯡꯅꯤ ꯅꯪ꯫ ꯀꯔꯥꯏꯅ ꯐꯣꯟꯒꯗꯣ ꯄꯤꯔꯛꯑꯣ, ꯁꯤꯗ ꯊꯨꯒꯥꯏꯒꯦ ꯅꯪ ꯍꯧꯖꯤꯛ꯫ Thank you. Okay, well done. Now, ꯕꯤꯃꯥꯕꯇꯤ ꯍꯥꯎꯁꯇꯒꯤ ꯂꯥꯟꯁꯤ ꯁꯃꯨꯗ꯭ꯔꯝ ꯇꯧꯈ꯭ꯔꯦꯀꯣ꯫ ꯂꯤꯌꯥꯅꯥꯎ ꯑꯋꯨꯡꯁꯤ, class 11, section B. Please welcome Lianao Awungshi, class 11, section B, representing Bhimapati House. Once again, good afternoon to one and all present here. I myself, Lianao Awungshi, I'm in 11th standard from Science Section B. ꯑꯩꯅ ꯉꯁꯤ ꯇꯧꯒꯗꯕ ꯔꯣꯜꯁꯤ ꯁ꯭ꯇꯦꯞ ꯃꯥꯗꯔ ꯑꯃꯅ ꯐꯥꯔꯁ, ꯍꯥꯏꯗꯤ ꯐꯥꯔꯁ ꯃꯥꯗꯔꯁꯦ ꯂꯩꯈꯤꯗ꯭ꯔꯕ ꯃꯥꯒꯤ ꯗꯧꯇꯔꯕꯨ how she treat, ꯃꯥꯅ ꯀꯃꯥꯏꯅ ꯇ꯭ꯔꯤꯠ ꯇꯧꯕ ꯍꯥꯏꯕꯒꯤ ꯔꯣꯜꯁꯦ ꯂꯧꯖꯒꯗꯕꯅꯤ꯫ ꯍꯧꯖꯔꯒꯦ꯫ ꯍꯦ! ꯐꯠꯇꯕꯤ! ꯅꯃꯥꯗꯨꯅ ꯆꯠꯈ꯭ꯔꯦ ꯍꯥꯏꯗꯨꯅ ꯀꯩꯁꯨ ꯇꯝꯕꯤꯗꯕ꯭ꯔꯣ, ꯍꯥ? ꯏꯃꯥ, ꯏꯃꯥ ꯆꯠꯂꯝꯃꯁꯨ, ꯏꯃꯥꯅ ꯀꯌꯥꯃꯨꯛ ꯁꯣꯏꯔꯝꯃꯁꯨ, ꯏꯃꯥꯅ ꯂꯥꯜꯂꯦ ꯍꯥꯏꯗꯨꯅ ꯏꯃꯥꯒꯤ ꯃꯤꯡ ꯄꯜꯂꯒ ꯉꯥꯡꯕꯤꯕꯗꯨꯗꯤ ꯉꯥꯡꯕꯤꯒꯅꯨ꯫ ꯍꯦ! ꯅꯆꯤꯟꯗꯣ ꯈꯨꯝꯖꯤꯜꯂꯨꯅꯦ ꯍꯥ! ꯅꯃꯥꯅ ꯇꯝꯕꯤꯔꯦ ꯍꯥꯏꯗꯨꯅ ꯑꯩꯕꯨꯁꯨ ꯑꯃꯨꯛ ꯍꯪꯒꯠꯅ ꯈꯨꯝꯃꯤ꯫ ꯍꯦ! ꯐꯠꯇꯕꯤ! ꯏꯃꯥ, ꯃꯗꯨꯃꯛꯇꯤ ꯍꯥꯏꯕꯤꯅꯨ꯫ ꯀꯌꯥꯃꯨꯛ ꯂꯥꯟꯖꯔꯁꯨ ꯅꯆꯥꯅꯤ ꯈꯟꯕꯤꯌꯨ꯫ ꯀꯔꯤꯒꯤ ꯏꯆꯥ? ꯅꯪꯗꯤ ꯏꯆꯥ ꯅꯠꯇꯤꯌꯦ꯫ ꯏꯗ ꯄꯣꯛꯄ ꯅꯠꯇꯦ, ꯈꯪꯉꯦꯗꯅ? ꯂꯥ, ꯂꯥ, ꯂꯥ꯫ ꯏꯃꯥ, ꯀꯔꯤ ꯂꯩꯔꯒꯦ ꯑꯃꯨꯛꯀ, ꯍꯥ? ꯀꯔꯤꯅꯤꯒꯦ ꯍꯥꯏꯅꯣ? ꯏꯃꯥ, ꯑꯩ ꯐꯣꯔꯝ ꯐꯤꯜ ꯑꯞ ꯑꯃ ꯇꯧꯒꯦ꯫ ꯉꯁꯤꯅ ꯂꯥꯁ ꯗꯦꯠꯅꯦ꯫ ꯑꯩꯈꯣꯏ ꯑꯣꯖꯥꯅ ꯉꯁꯤ ꯅꯠꯇ꯭ꯔꯗꯤ ꯍꯌꯦꯡꯗꯤ ꯆꯥꯟꯁ ꯄꯤꯔꯣꯏ ꯍꯥꯏ꯫ ꯀꯔꯤꯒꯤ ꯐꯣꯔꯝ ꯐꯤꯜ ꯑꯞ? ꯅꯄꯥꯗꯣ ꯄꯩꯁꯥ ꯇꯨꯡꯁꯤꯜꯂꯤꯁꯦ ꯅꯪꯒꯤ ꯐꯣꯔꯝ ꯐꯤꯜ ꯑꯞ ꯄꯤꯅꯕ꯭ꯔꯣ, ꯍꯥ? ꯏꯁ, ꯍꯔꯦ ꯀ꯭ꯔꯤꯁꯅ, ꯑꯩꯒꯤ ꯑꯀꯦ ꯑꯄꯣꯠꯁꯨ ꯂꯧꯅꯤꯡꯉꯥꯏ ꯄꯩꯁꯥ ꯂꯩꯇꯕꯁꯤꯗ ꯅꯪꯒꯤ ꯐꯣꯔꯝ ꯐꯤꯜ ꯑꯞꯇꯨꯅ ꯍꯦꯟꯕ꯭ꯔꯣ, ꯍꯥ? ꯏꯁ, ꯏꯆꯥ ꯑꯍꯨꯝ ꯃꯔꯤ ꯄꯣꯛꯁꯤꯜꯂꯤꯁꯦ ꯅꯪꯒꯤ ꯐꯣꯔꯝ ꯐꯤꯜ ꯑꯞꯇꯨꯅ ꯍꯦꯟꯕ꯭ꯔꯣꯕ, ꯍꯥ? ꯅꯃꯥ ꯂꯥꯏꯔꯈ꯭ꯔꯕꯤꯗ ꯍꯥꯏꯕ ꯆꯠꯂꯣ, ꯈꯪꯉꯦꯗꯅ? ꯏꯃꯥ, ꯉꯁꯤ ꯅꯠꯇ꯭ꯔꯗꯤ ꯑꯩꯒꯤ ꯑꯔꯣꯏꯕ ꯅꯨꯃꯤꯠꯁꯦ, ꯑꯩꯒꯤ ꯐꯣꯔꯝ ꯐꯤꯜ ꯑꯞꯁꯦ ꯉꯁꯤꯅꯦ ꯇꯧꯍꯧꯕ ꯅꯪꯍꯧꯔꯦ꯫ ꯈꯪꯗꯦ, ꯈꯪꯗꯦ꯫ ꯏꯁ, ꯍꯔꯦ, ꯍꯔꯦ꯫ ꯑꯩꯉꯣꯟꯗꯒ ꯍꯥꯏꯖꯕ ꯁꯥꯏꯗꯅ ꯈꯔ ꯂꯩꯔꯗꯤ ꯏꯆꯥ ꯅꯨꯄꯤꯒꯤ ꯅꯨꯄꯥꯁꯤꯁꯨ ꯃꯨꯟꯒꯦ ꯍꯥꯏꯔꯛꯑꯅꯤꯅꯦ, ꯍꯥ? ꯏꯃꯥ, ꯏꯃꯥꯃꯛꯅ ꯄꯣꯛꯇꯕ ꯑꯣꯏꯔꯝꯃꯁꯨ, ꯏꯃꯥꯒꯤ ꯃꯆꯥꯁꯦ ꯏꯅꯥꯎꯅꯨꯄꯤꯅ ꯈꯟꯖꯩ꯫ ꯑꯗꯨꯒꯨꯝꯕ ꯑꯔꯥꯟꯕ ꯋꯥꯈꯜꯗꯣ ꯈꯟꯖꯗꯦ꯫ ꯀꯔꯤ? ꯅꯪꯅ ꯇꯧꯕ ꯉꯝꯃꯣꯏ ꯍꯥꯏꯅ ꯈꯜꯂꯤꯔꯣ ꯑꯩꯁꯦ, ꯍꯥ? ꯅꯪꯁꯦ ꯀꯔꯝꯕ ꯃꯤꯅꯣ ꯍꯥꯏꯁꯦ ꯅꯪꯒꯤ ꯈꯣꯡꯀꯥꯞ ꯑꯃꯗ ꯈꯪꯕ ꯉꯝꯕꯤ ꯃꯤꯅꯦ, ꯈꯪꯉꯦꯗꯅ? ꯂꯣꯏꯖꯔꯦ꯫ What a firing performance from Layana Awungshi of Bhimapati House. Now, from Thoibi House, Mita Kangabam. Mita Kangabam of 11 Science, representing Thoibi House. Please welcome Mita Kangabam. ꯃꯊꯪꯗ ꯁꯅꯥꯊꯣꯏ ꯀꯣꯟꯖꯦꯡꯕꯝ, ꯄꯥꯟꯊꯣꯏꯕꯤ ꯍꯥꯎꯁꯀꯤ ꯄ꯭ꯔꯤꯄꯦꯌꯔ ꯇꯧꯕꯤꯒꯅꯤ꯫ ꯑꯩꯅ ꯉꯁꯤ ꯇꯧꯗꯧꯔꯤꯕ ꯃꯣꯅꯣꯂꯣꯒ ꯑꯁꯤꯒꯤ ꯃꯃꯤꯡꯁꯦ ꯊꯣꯏꯕꯤ ꯍꯥꯏꯅ ꯊꯣꯟꯖꯔꯦ꯫ ꯍꯧꯖꯤꯛ ꯑꯩꯒꯤ ꯃꯣꯅꯣꯂꯣꯒ ꯌꯦꯡꯕꯤꯔꯁꯤ꯫ ꯍ! ꯅꯣꯡꯉꯥꯜꯂꯦ ꯊꯣꯏꯕꯤ, ꯅꯨꯃꯤꯠ ꯇꯥꯔꯦ ꯊꯣꯏꯕꯤ, ꯑꯩꯁꯤꯕꯨ ꯃꯣꯏꯅ ꯀꯧꯅꯕ ꯂꯩꯕ꯭ꯔꯥ ꯍꯥꯏꯕꯅꯤꯗ꯫ ꯋꯥꯏꯁꯨ ꯁꯤꯠꯍꯟꯕ, ꯆꯥꯛꯁꯨ ꯊꯣꯡꯍꯟꯕ, ꯀꯔꯤꯅꯣ ꯍꯥꯏꯕꯅꯤꯗ꯫ ꯑꯩꯁꯤꯕꯨ ꯃꯣꯏꯅ ꯊꯝꯕ, ꯃꯣꯏꯅ ꯅꯦꯛꯑꯒ ꯊꯝꯕ ꯁꯔꯚꯦꯟꯂꯥ ꯍꯥꯏꯕꯅꯤꯗ꯫ ꯑꯩꯒꯤ ꯑꯄꯥꯝꯕꯗꯤ ꯑꯃꯠꯇꯁꯨ ꯇꯧꯕꯤꯗꯕ꯫ ꯁꯤꯗꯕꯨ ꯀꯃꯥꯏꯅ ꯑꯩꯈꯣꯏ ꯏꯃꯥꯒ ꯕꯕꯥꯒꯁꯤꯕꯨ ꯀꯃꯥꯏꯅ ꯅꯨꯡꯁꯤꯗꯣꯏꯅꯣ ꯍꯥꯏꯕꯅꯤꯗ꯫ ꯍꯩ ꯊꯣꯏꯕꯤ! ꯏꯆꯥ ꯊꯣꯏꯕꯤ! ꯏꯆꯥꯗꯤ ꯃꯁꯛꯁꯨ ꯐꯖꯩ, ꯃꯔꯝꯁꯨ ꯃꯣꯛꯏ꯫ ꯃꯅꯤꯡꯗꯅꯦ, ꯏꯃꯥꯒꯤ ꯏꯁꯤꯡ ꯑꯁꯥꯕ ꯑꯃꯨꯛꯇ ꯊꯥꯡꯒꯠꯂꯝꯃꯨꯁꯦ꯫ ꯇꯨ, ꯇꯧꯔꯛꯑꯗꯕꯅꯤ꯫ ꯄꯥꯈꯣꯟ ꯑꯃ ꯁꯤꯔꯝꯗꯥꯏꯗꯗꯤ, "ꯊꯣꯏꯕꯤ, ꯊꯣꯏꯕꯤ, ꯑꯩꯒꯤ ꯃꯤꯡꯁꯦ ꯊꯣꯏꯕꯤ ꯀꯧꯖꯗ꯭ꯔꯦ, ꯑꯩꯒꯤ ꯃꯤꯡꯁꯦ ꯃꯤꯇꯥꯅ ꯑꯣꯟꯖꯔꯦꯀꯣ꯫ ꯑꯩ ꯃꯤꯡ ꯊꯣꯏꯕꯤ ꯀꯧꯕꯤꯔꯛꯑꯅꯨ꯫ ꯍꯩ, ꯅꯆꯤꯟꯗꯣ ꯀꯟꯗꯅꯅꯦ, ꯑꯗꯥꯏꯗꯅꯦ ꯆꯤꯡꯒꯟꯕꯤ ꯁꯥꯗꯅ ꯂꯩꯔꯨꯔꯅꯨ꯫ ꯏꯃꯥꯒꯤ ꯊꯕꯛꯁꯦ ꯈꯤꯇ ꯃꯇꯦꯡ ꯄꯥꯡꯉꯣ ꯍꯥꯏꯕꯅꯤꯃꯦ꯫" "ꯍꯣꯏꯃꯦ ꯏꯃꯥ, ꯅꯪꯉꯔꯣꯏꯗꯕꯩ ꯇꯥꯏꯞꯇ ꯄꯪꯀꯧꯗ ꯀꯧꯔꯤꯗꯣ ꯀꯩꯒꯤꯅꯣꯃꯦ? ꯑꯩꯅ ꯁꯥꯟꯅꯕ ꯆꯠꯀꯦ ꯍꯥꯏꯕꯗꯤ ꯌꯥꯁꯨ ꯌꯥꯗꯕ꯫" "ꯍ! ꯅꯪꯅ ꯁꯥꯟꯅꯕ ꯁꯥꯟꯅꯕꯌꯦ, ꯅꯨꯄꯤꯅ ꯁꯥꯟꯅꯔꯒ ꯅꯪ ꯀꯔꯤ ꯀꯥꯟꯅꯗꯧꯔꯤꯒꯦ? ꯅꯪꯒꯤ ꯐ꯭ꯌꯨꯆꯔꯗꯣ ꯁꯥꯟꯅꯕꯗꯨꯅ ꯂꯦꯞꯄ ꯌꯥꯗꯧꯔꯤꯕꯣ? ꯅꯪ ꯍꯌꯦꯡꯋꯥꯏ ꯅꯌꯨꯝ ꯄꯥꯜꯂꯅꯤ, ꯅꯌꯨꯝ ꯄꯥꯜꯂꯒ ꯅꯆꯥ ꯌꯥꯎꯔꯀꯥꯟꯗ ꯅꯪ ꯁꯥꯟꯅꯕꯗꯨꯅ ꯑꯣꯏꯗꯧꯔꯤꯕꯣ?" "ꯏꯃꯥ, ꯁꯥꯟꯅꯕ ꯍꯥꯏꯁꯦ ꯀꯔꯤꯅꯣ? ꯅꯨꯄꯤꯁꯨ ꯁꯥꯟꯅꯕ ꯌꯥꯏ, ꯅꯨꯄꯥꯁꯨ ꯁꯥꯟꯅꯕ ꯌꯥꯏꯌꯦ꯫ ꯅꯨꯄꯥ ꯈꯛꯅ ꯁꯥꯟꯅꯅꯤ ꯍꯥꯏꯕ ꯂꯩꯇꯤꯌꯦ, ꯈꯪꯕ꯭ꯔꯥ ꯏꯃꯥ?" "ꯍꯣꯏ ꯌꯥꯔꯦ, ꯃꯗꯨꯗꯤꯅꯦ ꯅꯨꯄꯤ ꯃꯊꯧ ꯂꯩꯇꯕ ꯈꯔꯅꯅꯦ ꯁꯥꯟꯅꯒꯗꯕ꯫ ꯑꯗꯨꯗꯅꯦ ꯋꯥ ꯊꯥꯗꯗꯅꯅꯦ ꯀꯔꯤꯝꯇ ꯀꯥꯟꯅꯔꯣꯏ ꯀꯣ꯫ ꯏꯃꯥꯅ ꯍꯥꯏꯁꯦ ꯈꯪꯕ꯭ꯔꯥ? ꯅꯪ ꯁꯦ ꯊꯕꯛꯁꯦ ꯇꯧ ꯂꯥꯎꯁꯦ꯫" ꯍ! ꯑꯩꯅ ꯍꯥꯏꯕꯗꯤ ꯑꯃꯠꯇ ꯌꯥꯔꯣꯏꯕ꯫ ꯑꯗꯨ ꯑꯣꯏꯔꯁꯨ ꯑꯩꯗꯤ ꯂꯣꯟ ꯂꯣꯟꯅ ꯁꯥꯟꯅꯕ ꯆꯠꯀꯅꯤ꯫ ꯅꯣꯏꯅ ꯉꯥꯡꯅꯤꯡꯕ ꯉꯥꯡꯒꯦꯔꯥ ꯀꯩꯗꯧꯒꯦꯒꯦ, ꯑꯩꯗꯤ ꯁꯥꯟꯅꯕꯅ ꯃꯔꯨꯅꯤ꯫ ꯁꯥꯟꯅꯕꯅꯅꯦ ꯑꯩꯒꯤ ꯊꯋꯥꯏ꯫ ꯑꯩꯗꯤꯅꯦ ꯀꯅꯥꯝꯇ ꯃꯋꯥ ꯂꯧꯕꯤꯗꯦ꯫ ꯁꯥꯟꯅꯕ ꯈꯛꯅꯦ ꯑꯩꯅ ꯄꯥꯝꯖꯔꯤꯁꯦ꯫ ꯏꯃꯥ, ꯏꯃꯥ, ꯇꯨ, ꯑꯩ ꯋꯦꯠ ꯂꯤꯐꯇꯔꯒꯤ ꯑꯩꯅ ꯍꯟꯗꯛ ꯀꯝꯄꯤꯇꯤꯁꯟ ꯌꯥꯎꯈꯤꯕꯗꯣ ꯑꯩ ꯁꯦꯂꯦꯛꯁꯟ ꯐꯪꯉꯤ ꯇꯨ ꯏꯃꯥ꯫ ꯀꯔꯤꯅꯣ? ꯍꯥ? ꯑꯩꯅ ꯅꯉꯣꯟꯗ ꯁꯥꯟꯅꯕ ꯌꯥꯔꯣꯏꯅ ꯍꯥꯏꯗꯕ꯭ꯔꯣ? ꯍꯥ? ꯑꯩꯅ ꯅꯉꯣꯟꯗ ꯁꯥꯟꯅꯕ ꯌꯥꯔꯣꯏꯅ ꯍꯥꯏꯗꯕ꯭ꯔꯣ? ꯏꯃꯥ, ꯅꯣꯏꯅ ꯑꯁꯨꯛ ꯌꯥꯝꯅ ꯐꯠꯇ꯭ꯔꯤꯁꯦ ꯀꯩꯒꯤꯅꯣ? ꯑꯩꯅ ꯑꯄꯥꯝꯕꯁꯦ ꯑꯝꯇꯗꯤ ꯁꯥꯟꯅꯍꯜꯂꯨꯕ ꯏꯃꯥ꯫ ꯍꯦ, ꯇꯥꯅꯤꯡꯗꯦ꯫ ꯑꯣꯏꯔꯣꯏ ꯄꯥꯔꯣꯏꯗꯕꯗꯅꯦ ꯑꯩꯅ ꯅꯪ ꯋꯥꯈꯜꯗꯣ ꯊꯥꯗꯒꯅꯨ, ꯊꯥꯗꯒꯅꯨꯅ ꯍꯥꯏꯕ ꯅꯠꯇ꯭ꯔꯣ? ꯁꯥꯟꯅꯕꯗꯨꯅ ꯀꯔꯝ ꯀꯥꯟꯗ ꯆꯠꯂꯤꯕ? ꯍꯥ? ꯀꯝꯄꯤꯇꯤꯁꯟꯗꯨꯅ ꯀꯔꯝ ꯀꯥꯟꯗ ꯌꯥꯎꯔꯤꯕꯅꯣ? ꯏꯃꯥ, ꯅꯣꯏꯅ ꯑꯩꯒꯤ ꯑꯄꯥꯝꯕꯁꯦ ꯄꯥꯡꯊꯣꯛꯀꯦ ꯌꯥꯗ꯭ꯔꯗꯤ ꯐꯔꯦ꯫ ꯑꯩ ꯉꯁꯤꯗꯒꯤ ꯌꯨꯝꯁꯦ ꯊꯥꯗꯣꯛꯇꯨꯅ ꯆꯠꯈ꯭ꯔꯗꯤ ꯅꯣꯏ ꯄꯦꯜꯂꯒꯗꯕ ꯅꯠꯇ꯭ꯔꯣ? ꯅꯣꯏ ꯑꯩ ꯎꯗ꯭ꯔꯕ ꯃꯇꯝꯗ ꯅꯣꯏ ꯏꯃꯨꯡꯁꯦ ꯁꯥꯟꯇꯤ ꯐꯪꯉꯒꯗꯕ ꯅꯠꯇ꯭ꯔꯣ? ꯐꯔꯦ, ꯑꯗꯨꯗꯤ ꯑꯩ ꯉꯁꯤ ꯍꯥꯏꯕ ꯅꯨꯃꯤꯠꯁꯤꯗꯒꯤ ꯑꯩ ꯌꯨꯝꯁꯤꯗ ꯁꯨꯡꯂꯩ ꯂꯩꯔꯣꯏꯌꯦ꯫ ꯑꯩ ꯆꯠꯈꯤꯅꯤꯌꯦ꯫ ꯅꯨꯄꯤꯗꯤ ꯅꯨꯄꯥꯒ ꯃꯥꯟꯅꯕ ꯌꯥꯗꯕ꯭ꯔꯥ? ꯅꯨꯄꯤꯗꯤ ꯁꯥꯟꯅꯕ ꯌꯥꯗꯕ꯭ꯔꯥ? ꯑꯩꯈꯣꯏꯁꯨ ꯃꯤꯅꯦ꯫ ꯑꯩꯈꯣꯏꯒꯤ ꯑꯄꯥꯝꯕ ꯑꯃꯠꯇ ꯇꯧꯕ ꯌꯥꯗꯕ꯭ꯔꯣ? ꯏꯃꯥ, ꯅꯪꯒꯤ ꯋꯥꯈꯜꯁꯦ ꯊꯦꯟꯃꯜꯂꯤꯀꯣ ꯏꯃꯥ꯫ ꯈꯪꯒꯅꯤ, ꯑꯩꯅ ꯆꯦꯝꯄꯤꯌꯟꯗ ꯒꯣꯜ ꯂꯧꯔꯛꯇꯨꯅ ꯃꯅꯤꯄꯨꯔ ꯏꯃꯥꯒꯤ ꯃꯤꯡꯆꯠ ꯄꯨꯗꯨꯅ ꯂꯥꯛꯄꯗꯣ ꯅꯈꯣꯏꯒꯤ ꯃꯃꯥꯡꯗ ꯑꯃꯨꯛꯇꯪꯗꯤ ꯑꯣꯠꯀꯦꯀꯣ꯫ ꯑꯩ ꯃꯤꯔꯣꯠ ꯑꯣꯏꯔꯕꯁꯨ ꯑꯩ ꯁꯥꯟꯅꯕꯒꯤꯗꯃꯛꯇꯗꯤ ꯑꯣꯏꯕ ꯉꯝꯒꯅꯤ꯫ One, two, three. Yes! ꯑꯩ ꯒꯣꯜ ꯐꯪꯉꯦ! ꯌꯦꯁ! ꯃꯁꯤ ꯈꯛꯇꯅꯦ ꯑꯩꯅ ꯉꯥꯏꯖꯕ꯫ ꯉꯁꯤꯗꯤ ꯑꯩꯁꯨ ꯅꯨꯄꯥꯒ ꯆꯞ ꯃꯥꯟꯅꯅ ꯑꯩ ꯒꯣꯜ ꯐꯪꯉꯦ꯫ ꯃꯁꯤꯐꯥꯎ ꯑꯩꯈꯣꯏꯒꯤ ꯏꯃꯥꯒ ꯕꯕꯥꯒꯅ ꯄꯦꯟꯕꯤꯈꯤꯔꯣꯏꯗ꯭ꯔꯥ? ꯏꯃꯥ, ꯅꯈꯣꯏꯅ ꯃꯤꯅꯨꯡꯁꯤ ꯂꯩꯇꯅ ꯅꯈꯣꯏꯒꯤ ꯋꯥꯍꯩ ꯈꯨꯗꯤꯡ ꯁꯣꯏꯒꯜꯂꯤ ꯍꯥꯏꯗꯨꯅ ꯉꯥꯡꯈꯤꯕꯤ ꯅꯆꯥ ꯑꯩꯁꯦ ꯉꯁꯤꯗꯤ ꯃꯅꯤꯄꯨꯔ ꯏꯃꯥꯒꯤ ꯃꯤꯡꯆꯠ ꯄꯨꯗꯨꯅ ꯒꯣꯜ ꯂꯧꯗꯨꯅ ꯂꯥꯛꯂꯤ ꯏꯃꯥ꯫ ꯉꯁꯤ ꯐꯥꯎꯕ ꯅꯆꯥꯕꯨ ꯋꯥꯔꯧꯈꯤꯗꯣꯏꯔ ꯏꯃꯥ? ꯊꯣꯏꯕꯤ, ꯏꯃꯥꯒꯤ ꯋꯥꯈꯜꯁꯦ ꯑꯔꯥꯟꯕꯅꯦ ꯍꯥꯏꯕ ꯉꯁꯤꯗꯤ ꯏꯃꯥ ꯈꯪꯂꯦ꯫ ꯅꯨꯄꯤꯁꯨ ꯅꯨꯄꯥꯒꯨꯝꯅ ꯁꯦꯝꯕꯤꯔꯕꯗꯤ ꯃꯈꯣꯏꯗꯒꯤ ꯇꯥꯕ ꯀꯔꯤꯁꯨ ꯂꯩꯇꯦ꯫ ꯉꯁꯤꯗꯤ ꯅꯨꯄꯤꯁꯨ ꯅꯨꯄꯥꯒꯨꯝꯅ ꯌꯥꯏ ꯍꯥꯏꯕꯗꯣ ꯑꯩꯈꯣꯏ ꯄꯨꯟꯅ ꯄꯨꯟꯁꯤꯟꯅꯗꯨꯅ ꯎꯠꯂꯁꯦ꯫ Thank you. Next competitor is Sanathoi Konjengbam from 12 Arts Section C. ꯑꯩꯈꯣꯏ ꯀꯦꯃꯤꯁꯇ꯭ꯔꯤ ꯁꯥꯔ ꯗꯃꯦꯟ, ꯑꯉꯥꯡꯁꯤꯡꯒꯤ ꯁꯥꯔꯇꯤꯐꯤꯀꯦꯠ ꯏꯅꯅꯕ ꯑꯃꯨꯛꯇ ꯑꯦꯅꯥꯎꯟꯁꯤꯡ ꯕꯨꯠꯇ ꯂꯦꯡꯁꯤꯟꯕꯤꯔꯛꯎꯕ꯫ ꯀꯣꯟꯖꯦꯡꯕꯝ ꯁꯅꯥꯊꯣꯏ, 12 Arts Section C. ꯑꯍꯥꯟꯕꯃꯛꯇꯗ ꯃꯌꯥꯝꯕꯨ ꯑꯩꯅ ꯏꯀꯣꯛ ꯅꯣꯟꯅ ꯈꯨꯔꯨꯝꯖꯔꯤ꯫ ꯑꯩꯅ ꯉꯁꯤ ꯀꯩꯅꯣ ꯎꯠꯆꯒꯗꯧꯔꯤꯕ ꯃꯣꯅꯣꯂꯣꯒ ꯑꯁꯤꯅ ꯖꯦꯅꯤ ꯈꯨꯔꯥꯏꯒꯤ ꯃꯥꯒꯤ ꯐꯅꯤ ꯃꯨꯞꯃꯦꯟ ꯈꯔ ꯑꯩꯅ ꯑꯦꯛꯇꯤꯡ ꯇꯧꯖꯒꯗꯕꯅꯦ꯫ ꯍꯦ, ꯏꯔꯣꯏ! ꯍꯦ, ꯏꯔꯣꯏ! ꯏꯔꯣꯏ! ꯍꯦ, ꯍꯦ, ꯉꯥꯏꯈꯣꯅꯦ, ꯏꯔꯣꯏ! ꯍꯦ, ꯀꯔꯤꯅꯣ? ꯑꯩꯉꯣꯟꯗꯒ ꯏꯔꯣꯏ ꯀꯥꯏꯅꯒ? ꯃꯤ ꯎꯁꯤꯠꯇ꯭ꯔꯤꯔꯣ ꯅꯪꯒꯤꯗꯣ? ꯍꯥ? ꯃꯤ ꯎꯁꯤꯠꯇ꯭ꯔꯤꯔꯕ? ꯑꯩꯉꯣꯟꯗꯒ ꯏꯔꯣꯏꯒ ꯀꯥꯏꯅꯒ, ꯅꯁꯛꯅꯦ ꯀꯥꯏꯅ ꯏꯁꯤꯡ ꯑꯐꯠꯇꯕꯗ ꯂꯩꯕ ꯉꯥꯃꯨ ꯍꯦꯛ ꯃꯥꯜꯂꯗꯅ꯫ ꯍꯥ? ꯅꯁꯛꯅꯦꯅ ꯑꯣꯛ, ꯑꯗꯨꯗꯒꯤ ꯕꯐꯦꯂꯣ ꯌꯥꯝ ꯃꯥꯜꯂꯦ꯫ ꯍꯩꯅꯗꯦ꯫ ꯅꯁꯛ ꯈꯨꯊꯤꯗꯨꯒ ꯑꯩꯉꯣꯟꯗ ꯏꯔꯣꯏ ꯀꯥꯏꯅ ꯃꯤ ꯎꯁꯤꯠꯇ꯭ꯔꯤꯔꯣ ꯅꯪꯒꯤꯁꯦ? ꯍꯥ? ꯎꯁꯤꯠꯇ꯭ꯔꯤꯔꯣ? ꯍꯥ? ꯆꯠꯂꯦ, ꯕꯥꯏ꯫ ꯍꯥ? ꯑꯣ, ꯏꯃꯥ! ꯁꯤꯔꯦ! ꯑꯣ, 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 ꯑꯣꯏꯔꯝꯗ꯭ꯔꯦ꯫ ꯏꯔꯣꯏ ꯑꯁꯤꯗ ꯃꯥꯅ ꯀꯧꯕ ꯑꯣꯏ ꯂꯩꯔꯝꯃꯦ꯫ ꯑꯣ ꯏꯃꯥ! ꯑꯣ ꯏꯃꯥ! ꯑꯁꯤꯕꯨ ꯑꯣꯖꯥꯁꯦ ꯅꯨꯄꯤꯔꯣ ꯅꯨꯄꯥꯔꯣ ꯁꯤꯕꯣ? ꯃꯃꯥꯡꯗ ꯌꯦꯡꯉꯒꯅ ꯅꯨꯄꯤꯁꯨ ꯃꯥꯜꯂꯤ, ꯅꯨꯄꯥꯁꯨ ꯃꯥꯜꯂꯤ꯫ ꯒ꯭ꯌꯥꯟ ꯃꯦꯟ ꯑꯃ ꯇꯥꯗꯦ꯫ ꯃꯁꯤ ꯑꯣꯖꯥꯁꯤꯕꯨ ꯀꯔꯤ ꯑꯣꯏꯗꯣꯏꯖꯥꯠꯅꯣ? ꯍꯩꯁ, ꯃꯥꯁꯦ ꯑꯩꯈꯣꯏꯒꯤ ꯂꯣꯟꯗ ꯍꯥꯏꯔꯒꯗꯤ ꯀꯩꯅꯣ, ꯃꯥꯡꯗ ꯌꯦꯡꯉꯒꯅ ꯄꯂꯦꯝ, ꯇꯨꯡꯗ ꯌꯦꯡꯉꯒꯅ ꯄꯟꯊꯧ ꯍꯥꯏꯗꯨꯅꯤꯗꯅ꯫ ꯃꯥꯅꯦ, ꯃꯥꯅꯦ, ꯏꯇꯥꯎ, ꯃꯥꯅꯦ, ꯃꯥꯅ ꯑꯣꯏꯔꯤꯁꯦ ꯑꯁꯤꯅꯦ꯫ ꯍꯦ, ꯂꯥꯡꯉꯤꯗꯣ ꯀꯩꯒꯤꯅꯣ? ꯅꯣꯏ ꯑꯩꯅ ꯇꯥꯛꯏꯁꯦ ꯃꯨꯟꯅ ꯇꯥꯕ꯭ꯔꯥ? ꯂꯥꯡꯉꯤꯗꯣ ꯀꯩꯒꯤꯅꯣ? ꯍꯦ, ꯍꯧꯒꯠꯂꯣ, ꯍꯧꯒꯠꯂꯣ꯫ What is your name? What is your name? ꯃꯦꯝ, ꯀꯔꯤ? What is your name? ꯑꯣ, ꯃꯦꯝ, ꯅꯥꯃꯦ꯫ ꯍꯥꯏꯔꯣꯅꯦ, what is your name? My name is ꯆꯥꯎꯕ꯫ ꯅꯪ ꯁꯤ ꯑꯩꯅ ꯇꯥꯛꯏꯁꯦ ꯉꯁꯥꯏꯗꯒꯤ ꯎꯕ꯭ꯔꯥ? ꯄꯥꯔꯣ꯫ ꯁꯤ ꯄꯥꯔꯣ꯫ ꯄꯥꯔꯣ꯫ ꯀꯃꯥꯏꯅ ꯄꯥꯗꯣꯏꯅꯣꯁꯨ ꯈꯪꯉꯝꯃꯣꯏꯅꯦ꯫ ꯑꯩ ꯄꯥꯒꯦ ꯇꯥꯎ꯫ H O ꯍꯣ, M E ꯃꯤ, ꯍꯣꯃꯤ꯫ ꯚꯥꯞ ꯇꯥꯔꯕ꯭ꯔꯥ? ꯃꯊꯪꯁꯤꯅ ꯑꯃꯨꯛꯀꯣ, L I ꯂꯤ, K E ꯀꯤ, ꯂꯤꯀꯤ꯫ ꯅꯪ ꯑꯃꯨꯛ ꯄꯥꯔꯣ꯫ ꯃꯦꯝ, C H E ꯆꯦ, M I S miss, T R Y tree, ꯆꯤꯃꯤꯁꯇ꯭ꯔꯤ꯫ ꯑꯣ, ꯍꯩꯔꯦꯗꯅ, ꯑꯗꯨꯃꯥꯏꯅ ꯄꯥꯒꯗꯕ꯫ ꯍꯦ, ꯃꯊꯪꯒꯤꯗꯣ ꯑꯃꯨꯛ, ꯅꯪ ꯑꯃꯨꯛ ꯍꯧꯒꯠꯂꯣ꯫ ꯄꯥꯔꯣ, ꯃꯊꯪꯒꯤꯁꯦ ꯑꯃꯨꯛ ꯄꯥꯔꯣ꯫ ꯃꯦꯝ, ꯑꯩꯔꯣ? ꯑꯧ꯫ ꯄꯥꯔꯣ꯫ P I P C ꯄꯤꯛ, T U two, R E ꯔꯦ, ꯄꯤꯛꯇꯨꯔꯦ꯫ ꯆꯨꯝꯃꯦ, ꯆꯨꯝꯃꯦ, ꯆꯨꯝꯃꯦ꯫ ꯑꯩꯅ ꯑꯗꯨꯃꯥꯏꯅ ꯄꯥꯎ ꯍꯥꯏꯕꯅꯦꯕ꯫ ꯍꯌꯦꯡꯈꯩꯗꯤ ꯒ꯭ꯌꯥꯟ ꯇꯥꯔꯅꯤꯀꯣ ꯅꯣꯏ꯫ ꯑꯩꯅ ꯀ꯭ꯂꯥꯁ ꯇꯧꯔꯤꯉꯩꯗ ꯂꯥꯡꯉꯛꯄ ꯌꯥꯔꯣꯏ꯫ ꯀꯅꯥꯝꯇ ꯂꯥꯡꯕ ꯌꯥꯔꯣꯏꯀꯣ꯫ ꯃꯌꯥꯝ, ꯑꯩꯁꯦ ꯍꯥꯟꯅꯗꯤ ꯌꯥꯝ ꯊꯤꯔꯝꯗ꯭ꯔꯥ? ꯑꯗꯣ ꯑꯩ ꯍꯧꯖꯤꯛꯇꯤ ꯐꯖꯔꯕꯅꯦ꯫ ꯃꯌꯥꯝ, ꯑꯩꯁꯦ ꯐꯖꯔꯗ꯭ꯔꯥ? ꯐꯖꯔꯕꯅꯦ꯫ ꯃꯌꯥꯝ, ꯑꯩꯁꯦ ꯐꯖꯔꯕꯅꯦꯀꯣ꯫ ꯍꯧꯖꯤꯛꯇꯤ ꯑꯩ ꯅꯨꯡꯇꯤꯒꯤ ꯁꯪꯒꯣꯝꯅꯅꯦ ꯏꯔꯨꯖꯩꯁꯦ, ꯁꯪꯒꯣꯝꯅ꯫ ꯍꯧꯖꯤꯛꯇꯤ ꯑꯩꯉꯣꯟꯗꯒꯤ ꯍꯦꯟꯅ ꯐꯖꯕ ꯀꯅꯥꯝ ꯂꯩꯇ꯭ꯔꯦ ꯍꯥꯏꯕ ꯌꯥꯔꯦ꯫ ꯃꯌꯥꯝ, ꯑꯩꯉꯣꯟꯗꯒꯤ ꯍꯦꯟꯅ ꯐꯖꯕ ꯀꯅꯥ ꯂꯩꯒꯦꯅꯦ? ꯗꯥ ꯕꯣꯅꯤꯌꯥ, ꯁꯣꯔꯤ, ꯁꯣꯔꯤ, ꯗꯥ ꯖꯦꯅꯤꯌꯥ, ꯑꯩꯁꯦ ꯐꯖꯕ꯭ꯔꯥ? ꯑꯩꯁꯦ ꯐꯖꯕ꯭ꯔꯥ, ꯗꯥ ꯖꯦꯅꯤꯌꯥ? ꯐꯖꯩ꯫ ꯑꯗꯣ ꯏꯕꯦꯝꯃ, ꯅꯪꯗꯤ ꯁꯤꯠꯂꯔꯣꯏ ꯏꯕꯦꯝꯃ꯫ ꯀꯩꯒꯤ? ꯃꯤ ꯑꯣꯔꯤꯖꯤꯅꯦꯜ ꯍꯥꯏꯕ ꯑꯃ ꯂꯩ, ꯑꯗꯨꯒ ꯅꯪꯗꯤꯅꯦ ꯗꯨꯄ꯭ꯂꯤꯀꯦꯠ, ꯅꯪꯗꯤ ꯗꯨꯄ꯭ꯂꯤꯀꯦꯠꯅꯤꯅ ꯁꯤꯠꯂꯔꯣꯏ꯫ ꯑꯣꯔꯤꯖꯤꯅꯦꯜꯗ ꯁꯤꯠꯀꯗꯕꯅꯤꯀꯣ, ꯅꯪꯗꯤ ꯁꯨꯛꯁꯤꯠ ꯁꯤꯠꯂꯔꯣꯏ꯫ ꯑꯗꯨ ꯃꯌꯥꯝ, ꯑꯩꯁꯦ ꯐꯖꯩꯀꯣ? Thank you. So, from Linthoingambi House, M Pretty, 12 Science, Section B. So please welcome M Pretty representing Linthoingambi House. ꯃꯊꯪꯒꯤ ꯁꯦꯝ ꯁꯥꯒꯗꯧꯕ ꯑꯖꯤꯌꯥ ꯑꯣꯐ ꯕꯤꯃꯥꯄꯇꯤ ꯍꯥꯎꯁ꯫ Good afternoon, everyone. I myself, Preeti Sharma, representing Team Linthoingambi. And I belong to 12 Science, Section B. ꯑꯩꯅ ꯉꯁꯤ ꯇꯧꯖꯒꯗꯧꯔꯤꯕ ꯃꯣꯅꯣꯂꯣꯒ ꯑꯁꯦ ꯑꯩꯈꯣꯏꯒꯤ ꯃꯤꯒꯤ ꯃꯆꯥ ꯌꯣꯛꯎꯕ, ꯏꯆꯥ, ꯏꯄꯨꯛ ꯊꯣꯛꯀꯤ ꯏꯆꯥ ꯅꯠꯇꯕ, ꯃꯤꯒꯤ ꯃꯆꯥ ꯌꯣꯛꯎꯕꯗꯒꯤ ꯃꯃꯥ ꯃꯄꯥ ꯇꯧꯕꯤꯃꯜ ꯈꯪꯗꯕ ꯃꯤꯆꯥꯗꯨꯅ ꯃꯔꯝ ꯑꯣꯏꯗꯅ ꯑꯁꯦꯡꯕ ꯃꯃꯥ ꯃꯄꯥꯗꯣ ꯑꯋꯥꯕ ꯇꯥꯈꯤꯕꯒꯤ ꯋꯥꯔꯤ꯫ ꯍꯧꯖꯤꯛ ꯑꯩꯒꯤ ꯃꯣꯅꯣꯂꯣꯒ ꯑꯁꯤ ꯍꯧꯖꯔꯒꯦ꯫ ꯎꯀꯥꯕꯤ ꯃꯆꯥ, ꯕꯦꯂꯨꯉꯥ, ꯏꯃꯥ ꯎꯀꯥꯕꯤꯅ ꯍꯥꯏꯔꯤꯁꯦ ꯅꯣꯏꯕꯨ ꯃꯨꯟꯅ ꯇꯥꯎꯅꯦ꯫ ꯀꯣꯝꯒꯤ ꯏꯁꯤꯡꯁꯦ ꯑꯁꯨꯝ ꯑꯁꯨꯝ ꯀꯪꯈꯤꯗꯧꯔꯦ꯫ ꯑꯩꯈꯣꯏꯁꯦ ꯌꯥꯝ ꯆꯦꯛꯁꯤꯟꯅ ꯂꯩꯇꯕ ꯌꯥꯗꯦ꯫ ꯄꯥꯠꯀꯤ ꯏꯁꯤꯡꯁꯨ ꯁꯨꯝ ꯁꯨꯝ ꯀꯪꯁꯤꯜꯂꯛꯂꯦ꯫ ꯑꯩꯈꯣꯏꯁꯦ ꯆꯥꯅꯤꯡꯉꯥꯏ ꯊꯛꯅꯤꯡꯉꯥꯏ ꯂꯩꯁꯤꯜꯂꯛꯑꯔꯣꯏ꯫ ꯑꯗꯨꯅ ꯀꯨꯝꯒꯤ ꯅꯣꯡ ꯉꯥꯏꯕ ꯑꯣꯏꯅ ꯏꯃꯥ ꯏꯆꯥ ꯑꯩꯈꯣꯏ ꯑꯍꯨꯝ ꯍꯤꯡꯃꯤꯟꯅꯈꯤꯁꯤ꯫ ꯏꯃꯥ, ꯑꯩꯈꯣꯏꯁꯦ ꯑꯁꯨꯛ ꯋꯥꯅ ꯍꯤꯡꯉꯤꯁꯦ ꯀꯔꯤꯒꯤꯅꯣ ꯏꯃꯥ? ꯉꯥꯒꯤ ꯃꯄꯣꯛ ꯄꯣꯛꯎꯕꯁꯤꯕꯨ ꯑꯩꯈꯣꯏꯅ ꯄꯣꯛꯅꯤꯡꯗꯅ ꯄꯣꯛꯄ꯭ꯔꯥ ꯏꯃꯥ? ꯑꯩꯈꯣꯏꯕꯨ ꯑꯁꯨꯛ ꯋꯥꯔꯤꯁꯦ ꯀꯔꯤꯒꯤꯅꯣ? ꯃꯤꯂꯨꯟ ꯄꯥꯏꯕꯤ, ꯏꯃꯥꯒꯤ ꯏꯆꯥꯇꯣꯟ, ꯏꯃꯥ ꯍꯥꯏꯒꯦ ꯇꯥꯎ꯫ ꯑꯩꯈꯣꯏ ꯉꯥ ꯑꯩꯈꯣꯏꯁꯦ ꯃꯃꯥꯡ ꯃꯤꯑꯣꯏꯕ ꯑꯣꯏꯅ ꯄꯣꯛꯄ ꯃꯇꯝꯗꯅꯦ, ꯐꯠꯇꯕ ꯊꯕꯛ ꯀꯌꯥ ꯇꯧꯔꯨꯕꯅ ꯑꯩꯈꯣꯏꯁꯦ ꯑꯁꯨꯛ ꯋꯥꯎ ꯍꯥꯏꯅ ꯇꯝꯃꯤꯕꯅꯤ꯫ ꯏꯃꯥ, ꯏꯃꯥ, ꯑꯩꯈꯣꯏꯁꯦ ꯁꯨꯡꯀꯣꯛ ꯀꯣꯛꯑꯔꯣꯏꯗ꯭ꯔꯣ ꯏꯃꯥ? ꯑꯩꯈꯣꯏ ꯑꯁꯨꯛ ꯌꯥꯝ ꯋꯥꯅ ꯂꯩꯔꯤꯁꯦ ꯀꯔꯤꯒꯤꯅꯣ ꯏꯃꯥ? ꯏꯃꯥꯒꯤ ꯎꯀꯥꯕꯤ ꯃꯆꯥ, ꯏꯃꯥ ꯋꯥ ꯍꯥꯏꯒꯦ ꯇꯥꯎ꯫ ꯑꯩꯈꯣꯏꯁꯦ ꯃꯤꯑꯣꯏꯕ ꯍꯥꯏꯕ ꯖꯥꯇꯤꯗꯨꯅꯅꯦ, ꯃꯈꯣꯏꯒꯤ ꯆꯥꯛꯂꯨꯛꯇ ꯍꯥꯞꯈ꯭ꯔꯕꯗꯤꯅꯦ, ꯑꯩꯈꯣꯏꯁꯦ ꯃꯣꯏꯅ ꯌꯥꯝꯅ ꯄꯥꯝꯕ ꯆꯤꯟꯖꯥꯛ ꯑꯃꯅꯤ꯫ ꯃꯈꯣꯏꯅꯕꯨ ꯑꯩꯈꯣꯏꯁꯦ ꯌꯥꯎꯈ꯭ꯔꯒꯗꯤꯅꯦ, ꯆꯥꯛꯂꯨꯛꯇ ꯆꯥꯛ ꯃꯔꯤꯛ ꯑꯃꯐꯥꯎ ꯂꯦꯝꯕ ꯖꯥꯠ ꯅꯠꯇꯦ꯫ ꯃꯈꯣꯏꯅ ꯑꯩꯈꯣꯏꯕꯨ ꯍꯥꯠꯂꯒ ꯆꯥꯗ꯭ꯔꯤ ꯐꯥꯎꯕꯗꯤ ꯑꯩꯈꯣꯏꯁꯦ ꯑꯁꯨꯝ ꯉꯥꯒꯤ ꯃꯄꯣꯛꯇ ꯂꯦꯟꯒꯗꯧꯔꯤꯕꯅꯤꯅꯦ, ꯏꯆꯥ꯫ ꯏꯃꯥ, ꯏꯃꯥ, ꯆꯥꯛ ꯌꯥꯝꯅ ꯂꯥꯝꯃꯦ꯫ ꯑꯩꯈꯣꯏ ꯆꯥꯛ ꯌꯥꯝꯅ ꯂꯥꯝꯃꯦ, ꯏꯃꯥ꯫ ꯑꯩꯈꯣꯏ ꯑꯁꯨꯝꯅ ꯂꯩꯔꯒꯗꯤ ꯏꯃꯥ, ꯑꯩꯈꯣꯏ ꯁꯣꯏꯅ ꯁꯤꯔꯒꯅꯤ, ꯏꯃꯥ꯫ ꯏꯃꯥꯒꯤ ꯃꯤꯂꯨꯟ ꯄꯥꯏꯕꯤ, ꯀꯩꯒꯤ ꯀꯞꯄꯤꯅꯣ ꯅꯪ ꯑꯁꯨꯝꯅ? ꯏꯃꯥ ꯂꯩꯔꯤꯁꯤꯗꯤ꯫ ꯋꯥꯔꯨꯅꯨ, ꯋꯥꯔꯨꯅꯨ꯫ ꯅꯪꯅꯅꯦ, ꯍꯌꯦꯡꯋꯥꯏ ꯄꯥꯠꯀꯤ ꯏꯁꯤꯡꯁꯤꯅꯅꯦ, ꯀꯨꯝꯒꯤ ꯅꯣꯡ ꯂꯥꯛꯑꯀꯥꯟꯗ ꯊꯜꯂ ꯃꯇꯝꯗꯅꯦ, ꯏꯃꯥꯅ ꯅꯈꯣꯏꯕꯨ ꯁꯣꯏꯗꯅꯅꯦ, ꯑꯍꯥꯎ ꯑꯍꯥꯎꯕ ꯆꯤꯟꯖꯥꯛ ꯄꯤꯖꯗꯣꯏꯅꯤꯅꯦ꯫ ꯍꯧꯖꯤꯛꯀꯤꯗꯤ ꯁꯦ, ꯁꯦ, ꯏꯃꯥꯅ ꯄꯨꯔꯛꯄ, ꯐꯥꯔꯛꯄ ꯉꯥ, ꯑꯗꯒꯤ ꯇꯤꯟ ꯀꯥꯡ ꯈꯔ ꯃꯆꯥꯁꯦ ꯅꯪ ꯈꯔ ꯆꯥꯁꯜꯂꯣ꯫ ꯁꯦ, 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 ꯁꯦ꯫ ꯏꯃꯥ, ꯌꯥꯝꯅ ꯍꯥꯎꯋꯦ꯫ ꯏꯃꯥ, ꯆꯥꯔꯔꯣꯏꯗ꯭ꯔꯣ, ꯏꯃꯥ? ꯌꯥꯔꯅꯤꯗ, ꯏꯃꯥꯗꯤ ꯄꯨꯛ ꯊꯜꯂꯦ꯫ ꯑꯗꯣ ꯉꯁꯤꯒꯤꯗꯤ ꯄꯣꯊꯥꯔꯁꯤ꯫ ꯂꯥꯛꯑꯣ, ꯂꯥꯛꯑꯣ, ꯀꯣꯝ ꯃꯅꯨꯡꯁꯤꯗ ꯆꯪꯉꯒ ꯂꯩꯔꯁꯦ꯫ ꯏꯁꯤꯡꯁꯦ ꯏꯃꯥꯅꯅꯦ ꯇꯨꯡꯉꯒ ꯂꯩꯅꯕ ꯑꯩꯒꯤ ꯏꯃꯩꯁꯤꯅꯅꯦ ꯀꯣꯠꯂ ꯀꯣꯠꯂꯒ ꯇꯨꯡꯍꯜꯂꯒꯦ꯫ ꯂꯥꯛꯑꯣ, ꯂꯥꯛꯑꯣ꯫ ꯍꯩꯃꯥ, ꯅꯨꯄꯤ, ꯁꯤꯗꯤ ꯏꯁꯤꯡ ꯀꯪꯈꯤꯕꯒ ꯁꯖꯤꯛ ꯃꯌꯥꯝ ꯂꯩꯔꯦ꯫ ꯁꯤꯗꯤ ꯁꯖꯤꯛꯄꯨ ꯐꯥꯟꯗꯣꯛꯀꯦ꯫ ꯁꯟꯒꯤ ꯆꯥꯅꯕ ꯁꯖꯤꯛ ꯑꯝꯇ ꯂꯩꯍꯧꯗ꯭ꯔꯕꯅꯤꯅꯦꯍꯦ꯫ ꯍꯥ, ꯉꯁꯤꯒꯤꯗꯤ ꯁꯖꯤꯛꯁꯦ ꯈꯔ ꯌꯥꯝꯕꯨ ꯐꯥꯜꯂꯦ꯫ ꯌꯨꯝ ꯆꯠꯅꯕꯕꯨ ꯇꯧꯔꯁꯤꯔꯥ, ꯅꯨꯄꯤ? ꯀꯔꯤꯅꯣ ꯃꯣꯏꯕꯥ? ꯈꯔ ꯌꯥꯝ ꯌꯥꯝꯅ ꯐꯣꯏꯈꯤꯁꯤ꯫ ꯁꯟꯁꯤꯡꯗꯨ ꯀꯔꯤ ꯆꯥꯗꯣꯔꯤꯒꯦ? ꯏꯃꯥ, ꯅꯨꯄꯤ, ꯍꯩꯃꯥ, ꯍꯩꯃꯥ, ꯑꯗꯨꯃꯥꯏꯅ ꯉꯥꯡꯕ ꯍꯧꯅꯕ꯭ꯔꯣ? ꯐꯥꯟꯒꯤꯁꯦ ꯍꯥꯏꯔꯒꯅ ꯀꯣꯛ ꯐꯥꯜꯂ ꯂꯣꯏꯔꯦ꯫ ꯑꯁꯨꯛ ꯌꯥꯝꯅ ꯁꯧ ꯁꯧ ꯂꯥꯎꯉꯤꯗꯨꯕꯨ ꯀꯩꯅꯣ? ꯀꯩ ꯍꯦꯛ ꯄꯛꯆꯗꯅ ꯅꯌꯥ ꯑꯆꯧꯕꯗꯨꯒ? ꯅꯨꯄꯥꯅꯤ ꯀꯥꯏꯅꯒ꯫ ꯐꯔꯦ, ꯐꯔꯦ, ꯑꯩ ꯁꯖꯤꯛ ꯐꯥꯜꯂꯒꯦ꯫ ꯅꯪ ꯑꯗꯥꯏꯗ ꯐꯝꯃꯒ ꯂꯩꯔꯣ꯫ ꯑꯩ ꯉꯥꯏꯍꯥꯛ ꯂꯩꯔꯒꯅꯦ ꯆꯥꯛ ꯆꯥꯕ ꯆꯪꯉꯗꯕꯅꯤ꯫ ꯐꯖꯅ ꯇꯤꯐꯤꯟꯗꯣ ꯊꯥꯡꯗꯣꯛꯑꯝꯃꯣ꯫ ꯃꯇꯝ ꯌꯧꯔꯦꯅꯦꯍꯦ ꯅꯨꯄꯤ, ꯆꯥꯛ ꯏꯟꯖꯥꯡꯒ ꯊꯥꯡꯗꯣꯔꯛꯑꯣꯅꯦ꯫ ꯁꯤꯗ ꯂꯩꯖꯔꯦ ꯅꯨꯄꯥ꯫ ꯁꯦ, ꯉꯁꯤꯒꯤꯗꯤꯅꯦ ꯎꯇꯤꯁꯨ ꯑꯣꯏꯅ ꯄꯨꯔꯛꯑꯦ꯫ ꯑꯦ, ꯉꯥꯔꯧꯗꯤ ꯌꯥꯎꯗꯕ? ꯀꯩꯅꯣ? ꯀꯗꯥꯏꯗꯒꯤ ꯉꯥꯔꯧꯅꯣ? ꯏꯃꯨꯡꯗꯨꯗ ꯉꯥꯔꯤ ꯃꯇꯠ ꯑꯃ ꯂꯩꯍꯧꯗꯕꯁꯤꯅ ꯀꯗꯥꯏꯗꯒꯤ ꯉꯥꯔꯧ ꯂꯩꯗꯣꯔꯤꯒꯦ? ꯄꯩꯁꯥ ꯍꯥꯏꯔꯦ ꯑꯃꯠꯇ ꯊꯣꯛꯇꯦ, ꯏꯆꯥ ꯏꯁꯨ ꯍꯥꯏꯔꯦ ꯂꯥꯏꯔꯤꯛ ꯇꯝꯍꯟꯕ ꯉꯝꯗ꯭ꯔꯀꯥꯟꯁꯤꯗ ꯅꯪꯅ ꯃꯔꯣꯟ ꯑꯃ ꯑꯍꯥꯎꯕ ꯆꯥꯅꯤꯡꯉꯤꯕꯁꯤꯅ꯫ ꯍꯩꯃꯥ, ꯍꯩꯃꯥ, ꯅꯪꯒꯤ ꯋꯥꯍꯩ ꯋꯥꯇꯥꯁꯤ ꯇꯥꯕꯗꯅꯦ ꯊꯃꯣꯏꯁꯦ ꯇꯥꯅ ꯊꯤꯜꯂ ꯁꯤꯗꯣꯏ ꯃꯥꯟꯗ꯭ꯔꯦꯗ꯫ ꯅꯪꯁꯤꯗꯤꯀꯣ, ꯅꯨꯄꯤ ꯍꯥꯏꯕ ꯅꯨꯄꯤꯁꯦ ꯆꯞ ꯍꯦꯛ ꯆꯥꯅꯩ, ꯃꯒꯨꯟꯁꯦ ꯀꯔꯤꯝ ꯋꯥꯠꯇꯦꯗꯀꯣ꯫ ꯁꯦ, ꯆꯥꯁꯤ ꯁꯦ꯫ ꯆꯥꯛ ꯂꯥꯝꯃꯀꯥꯟꯁꯤꯗ꯫ ꯎꯀꯥꯕꯤ ꯏꯃꯥ, ꯑꯩ ꯌꯥꯝꯅ ꯋꯥꯔꯦ ꯏꯁꯤꯡ ꯃꯅꯨꯡꯗ ꯂꯩꯕꯁꯦ꯫ ꯑꯩ ꯑꯝꯇ ꯃꯊꯛꯇ ꯆꯣꯡꯈꯠꯆꯒꯦ ꯏꯃꯥ꯫ ꯍꯦ, ꯆꯣꯡꯈꯠꯀꯅꯨ꯫ ꯑꯩꯈꯣꯏꯅ ꯅꯪꯕꯨ ꯌꯣꯛꯆꯕꯒꯤ ꯃꯃꯜ ꯑꯁꯨꯝꯅ ꯇꯧꯕ꯭ꯔꯥ? ꯅꯪꯅ ꯃꯊꯛꯇ ꯆꯣꯡꯈꯠꯂꯒꯗꯤ ꯃꯤꯑꯣꯏꯕꯁꯤꯡꯗꯨꯅ ꯑꯩꯈꯣꯏ ꯀꯣꯝ ꯑꯁꯤꯗ ꯂꯩ ꯍꯥꯏꯕꯁꯦ ꯁꯣꯏꯗꯅ ꯈꯪꯈ꯭ꯔꯒꯅꯤ꯫ ꯃꯔꯝ ꯑꯗꯨꯅ ꯅꯪ ꯆꯣꯡꯈꯠꯀꯅꯨ꯫ ꯏꯃꯥꯅ ꯍꯥꯏꯕꯁꯦ ꯅꯪ ꯌꯥꯎꯅ꯫ ꯑꯁ, ꯃꯁꯤꯒꯤ ꯎꯀꯥꯕꯤ ꯃꯃꯥ ꯃꯆꯥꯁꯤꯒ ꯂꯩꯃꯤꯟꯅꯔꯗꯤ ꯑꯩꯁꯦ ꯌꯥꯝ ꯋꯥꯅ ꯍꯤꯡꯉꯒꯅꯤ꯫ ꯃꯁꯤ ꯂꯣꯏꯁꯟꯗꯕ ꯌꯥꯗꯦ꯫ ꯃꯁꯤ ꯈꯪꯅꯤꯗꯅ ꯉꯁꯤꯗꯤ꯫ ꯆꯣꯡꯈꯠꯀꯦ ꯃꯊꯛꯁꯤꯗ꯫ ꯅꯨꯡꯕꯨ ꯅꯨꯡꯉꯥꯏ ꯆꯣꯡꯈꯠꯂꯒ ꯂꯩꯕꯁꯦ꯫ ꯍꯩꯃꯥ, ꯃꯁꯤꯒꯤ ꯕꯦꯂꯨꯟ ꯄꯥꯏꯕꯤ ꯃꯆꯥꯁꯤꯗꯤ ꯑꯩꯕꯨ ꯑꯇꯝꯅꯅ ꯁꯤꯡꯉꯛꯑꯦ꯫ ꯃꯁꯤ ꯄꯨꯝꯅ ꯌꯣꯠꯂꯒꯦ ꯈꯪꯅꯤ꯫ ꯂꯩꯔꯝꯃꯨ ꯅꯪ, ꯅꯪ ꯆꯥꯊꯣꯛꯑꯒꯦ ꯈꯪꯅꯤ꯫ ꯑꯦ, ꯅꯨꯄꯥ, ꯉꯥꯒꯤ ꯃꯈꯣꯜ ꯇꯥꯏꯅꯦꯍꯦ꯫ ꯉꯥꯁꯦ ꯑꯝꯇ ꯐꯥꯔꯨꯁꯤꯅꯦꯍꯦ꯫ ꯍꯩꯃꯥ, ꯍꯩꯃꯥ, ꯅꯨꯄꯤ ꯃꯥꯅꯤꯅꯦ, ꯉꯥꯒꯤ ꯃꯈꯣꯜꯅꯤꯅꯦ꯫ ꯑꯁ, ꯍꯩꯃꯥ, ꯁꯤꯗꯤ ꯎꯀꯥꯕꯤ ꯃꯃꯥꯒ ꯎꯀꯥꯕꯤ ꯑꯆꯧꯕ ꯑꯃ ꯂꯩꯔꯝꯃꯦꯅꯦꯍꯦ꯫ ꯑꯁ, ꯎꯀꯥꯕꯤꯁꯤꯡꯁꯦ ꯍꯥꯎꯔꯅꯤ ꯍꯣꯔꯦꯟ ꯆꯥꯛ ꯏꯟꯖꯥꯡꯒꯤꯗꯤ꯫ ꯑꯁ, ꯂꯥꯛꯑꯣ ꯅꯨꯄꯤ, ꯁꯤ ꯉꯧꯔꯨꯔꯁꯤ ꯂꯥꯛꯑꯣ ꯅꯨꯄꯤ꯫ ꯏꯃꯥ, ꯑꯩꯕꯨ ꯈꯨꯠ ꯅꯥꯝꯃ ꯀꯛꯊꯠꯈ꯭ꯔꯦ ꯏꯃꯥ꯫ ꯑꯩꯕꯨ ꯑꯝꯇ ꯀꯟꯕꯤꯌꯣ, ꯑꯩꯕꯨ ꯑꯝꯇ ꯀꯟꯕꯤꯌꯣ꯫ ꯑꯩꯒꯤ ꯏꯆꯥꯁꯦ ꯁꯣꯏꯗꯅ ꯍꯥꯠꯄꯤꯈ꯭ꯔꯒꯅꯤ꯫ ꯀꯔꯝꯕ ꯃꯃꯥꯒꯤ ꯃꯤꯠꯃꯥꯡꯗ ꯃꯍꯥꯛꯅ ꯄꯣꯛꯄ ꯃꯆꯥꯕꯨ ꯃꯉꯛꯇ ꯀꯛꯑꯒ ꯍꯥꯠꯇꯨꯅ ꯌꯦꯡꯉꯒ ꯂꯩꯕ ꯉꯝꯒꯗꯕ ꯃꯃꯥꯁꯦ ꯀꯔꯝꯕ ꯃꯃꯥꯅꯣ? ꯑꯩꯒꯤ ꯏꯆꯥꯕꯨ ꯀꯟꯕꯤꯌꯣ, ꯑꯩꯒꯤ ꯏꯆꯥꯕꯨ ꯀꯟꯕꯤꯌꯣ, ꯑꯩꯒꯤ ꯏꯆꯥꯕꯨ ꯀꯟꯕꯤꯌꯣ꯫ Thank you very much. Thank you, Preeti. Next competitor is Azia. Azia of Bhimbavati House. ꯄꯨꯁꯄꯥꯒꯤ ꯃꯊꯪꯗ ꯁꯦꯝ ꯁꯥꯗꯨꯅ ꯂꯩꯒꯗꯕꯤ ꯚꯨꯃꯤꯀꯥ꯫ ꯑꯍꯥꯟꯕꯃꯛꯇꯗ ꯑꯖꯤꯌꯥꯁꯤꯕꯨ ꯀ꯭ꯂꯥꯁ ꯀꯌꯥꯅꯣ ꯑꯝꯇ ꯍꯥꯏꯔꯝꯃꯨꯕ? Class 11, Arts Section A꯫ ꯑꯍꯥꯟꯕꯃꯛꯇꯗ ꯇꯤꯟꯕꯤꯔꯤꯕ ꯈ꯭ꯋꯥꯏ ꯈꯨꯕꯤ ꯄꯨꯝꯅꯃꯛꯄꯨ ꯏꯀꯣꯛ ꯅꯣꯝꯅ ꯈꯨꯔꯨꯝꯖꯔꯤ꯫ ꯉꯁꯤꯒꯤ ꯃꯣꯅꯣꯂꯣꯒ ꯑꯁꯤ ꯕꯤꯝꯕꯥꯄꯇꯤ ꯍꯥꯎꯁꯇꯒꯤ ꯔꯤꯄ꯭ꯔꯖꯦꯟ ꯇꯧꯗꯨꯅ ꯊꯣꯛꯂꯛꯄꯅꯤ꯫ ꯑꯩꯒꯤꯗꯤ ꯑꯣꯏꯅ ꯑꯍꯥꯟꯕꯅꯤ, ꯑꯗꯣ ꯃꯌꯥꯝꯅ ꯁꯣꯏꯈꯤ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯃꯌꯥꯝ ꯍꯧꯖꯔꯒꯦ, ꯁꯣꯏꯈꯤ ꯂꯥꯟꯈꯤ ꯌꯥꯎꯔꯁꯨ ꯉꯥꯛꯄꯤꯒꯅꯤ꯫ ꯑꯕꯣꯛ, ꯑꯕꯣꯛ꯫ ꯑꯁꯤꯗ ꯆꯠꯂꯤ ꯑꯍꯟ ꯑꯁꯤꯗ ꯍꯦꯛꯇ ꯍꯪꯉꯒꯦꯗ꯫ ꯑꯁ, ꯉꯁꯤꯗꯤ꯫ ꯑꯕꯣꯛ, ꯀꯩꯅꯣꯝꯇ ꯍꯪꯒꯦꯕ꯫ ꯀꯔꯤꯅꯣꯅꯦꯍꯦ ꯇꯥꯔꯤꯕ ꯃꯈꯣꯟꯁꯤꯕꯣ? ꯑꯁ, ꯂꯥꯜꯂꯛꯁꯤꯗ ꯅꯣꯡꯃꯩ ꯃꯈꯣꯜꯂ, ꯕꯣꯝꯒꯤ ꯃꯈꯣꯜꯂ, ꯒ꯭ꯌꯥꯟꯒ ꯇꯥꯗꯦꯗ꯫ ꯑꯁ, ꯀꯔꯤ ꯃꯈꯣꯜꯅꯣ ꯍꯧꯖꯤꯛꯀꯤꯗꯨꯕꯣ? ꯑꯩꯗꯤ, ꯑꯁ, ꯑꯕꯣꯛ, ꯑꯕꯣꯛ, ꯑꯩꯅ ꯀꯧꯔꯤꯁꯦ ꯇꯥꯕ꯭ꯔꯣ? ꯀꯩꯅꯣꯝꯇ ꯍꯪꯖꯒꯦꯕ꯫ ꯅꯨꯄꯥ ꯃꯆꯥ ꯑꯃ ꯀꯧꯔꯤ ꯃꯥꯜꯂꯤꯅꯦ꯫ ꯀꯔꯤ, ꯏꯕꯨꯡꯉꯣ, ꯑꯩꯕꯨ ꯀꯧꯕ꯭ꯔꯥ? ꯀꯔꯤ ꯍꯥꯏꯕꯅꯣ? ꯑꯕꯣꯛ, ꯑꯕꯣꯛ ꯍꯣꯏꯒꯤ ꯌꯨꯝꯁꯤꯕꯨ ꯀꯥꯏꯋꯥꯏꯗ ꯑꯣꯏꯗꯣꯏꯅꯣ? ꯍꯥ? ꯀꯔꯤ ꯍꯥꯏꯕꯅꯣ? ꯀꯔꯤ? ꯑꯩꯗꯤꯅꯦ, ꯌꯦꯟꯁꯥꯡꯗꯨꯕꯨ ꯀꯔꯤ ꯆꯥꯔꯛꯄꯅꯣꯅꯦ? ꯍꯩꯃꯥ, ꯑꯩꯈꯣꯏ ꯑꯕꯣꯛ ꯍꯣꯏꯒꯤꯗꯤ ꯆꯥꯅꯉꯥꯏ ꯂꯩꯇꯗꯅ ꯌꯦꯟꯁꯥꯡꯗꯣ ꯉꯥ ꯆꯥꯔꯛꯏꯅꯦꯍꯦ꯫ ꯀꯔꯤꯅꯣ ꯍꯪꯉꯤꯗꯨꯕꯨ ꯏꯁꯨ ꯏꯕꯨꯡꯉꯣ ꯌꯥꯝ? ꯑꯁ, ꯑꯁ, ꯑꯩꯅ ꯍꯪꯉꯤꯁꯤꯒ ꯃꯥꯅ ꯈꯨꯝꯃꯛꯏꯁꯤꯒ, ꯑꯁ, ꯇꯥꯏꯕꯪ ꯄꯥꯟꯅꯦꯅ ꯃꯔꯣꯜ ꯑꯃ ꯁꯦꯕꯥꯠꯅꯕ ꯉꯥꯛꯇ ꯑꯣꯏ ꯊꯦꯡꯅꯔꯗꯅꯕ, ꯑꯁ, ꯀꯔꯤꯅꯣꯅꯦ, ꯑꯁ꯫ ꯍꯩ, ꯏꯁꯨ ꯏꯕꯨꯡꯉꯣ, ꯀꯔꯤꯅꯣꯅꯦ ꯅꯪꯅ ꯅꯇꯣꯝꯗ ꯃꯨꯔꯨꯝ ꯃꯨꯔꯨꯝ ꯁꯣꯜꯂꯤꯗꯨꯕꯣ? ꯑꯕꯣꯛꯍꯣꯏꯒꯤ ꯌꯨꯝꯁꯤꯕꯨ ꯀꯥꯏꯗꯅꯣ ꯍꯪꯕꯅꯦ꯫ ꯍꯩꯃꯥ, ꯀꯔꯤꯅꯣꯅꯦꯍꯦ ꯍꯧꯖꯤꯛꯀꯤꯗꯨꯕꯨ? ꯑꯩꯈꯣꯏꯒꯤ ꯌꯨꯝ ꯀꯃꯥꯏꯅ ꯁꯥꯕꯅꯣ ꯍꯪꯕ꯭ꯔꯅꯦꯍꯦ, ꯏꯁꯨ ꯏꯕꯨꯡꯉꯣ? ꯍꯩꯁ, ꯑꯩꯈꯣꯏꯒꯤ ꯌꯨꯝꯗꯤꯅꯦ, ꯁꯟꯊꯤ ꯂꯩꯉꯣꯏ ꯂꯩꯇꯗꯅ ꯏꯆꯥ ꯅꯨꯄꯥꯅ ꯆꯦꯛꯅ ꯍꯦꯛꯇ ꯁꯥꯏꯅꯦ꯫ ꯌꯥꯝꯅ ꯋꯥꯡꯉꯤ ꯑꯩꯈꯣꯏꯒꯤ ꯌꯨꯝꯗꯣ꯫ ꯏꯁ, ꯅꯪꯕꯨ ꯌꯦꯡꯅꯤꯡꯕ꯭ꯔꯅꯦ? ꯑꯁ, ꯑꯩꯗꯤ ꯀꯃꯥꯏ ꯍꯪꯅꯤ? ꯑꯝꯇ ꯃꯤꯁꯨ ꯑꯝꯇ ꯂꯩꯇꯦ꯫ ꯑꯁ, ꯀꯃꯥꯏ ꯍꯪꯗꯣꯏꯅꯣ ꯁꯤꯕꯣ? ꯑꯁ, ꯑꯕꯣꯛ, ꯑꯕꯣꯛ, ꯀꯩꯅꯣꯝꯇ ꯍꯪꯒꯦ ꯍꯥꯏꯕꯅꯦ꯫ ꯑꯕꯣꯛ, ꯑꯩꯅ ꯍꯥꯏꯁꯦ ꯇꯥꯕ꯭ꯔꯣ? ꯏꯕꯨꯡꯉꯣ, ꯀꯔꯤ ꯍꯥꯏꯕꯅꯣ? ꯏꯕꯣꯛꯇꯤ ꯅꯥꯁꯨ ꯇꯥꯊꯤꯕꯅꯤꯅ, ꯅꯪꯅ ꯍꯥꯏꯔꯤꯗꯣ ꯈꯤꯇꯪ ꯀꯟꯅ ꯍꯥꯏꯌꯨꯅꯦꯍꯦ꯫ ꯑꯁ, ꯑꯩꯅ ꯈꯜꯂꯦꯕ ꯉꯁꯥꯏꯅ꯫ ꯑꯁ, ꯐꯖꯅꯗꯤ ꯍꯥꯏꯗꯦ ꯃꯥꯗꯤ꯫ ꯑꯕꯣꯛ, ꯑꯕꯣꯛꯍꯣꯏꯒꯤ ꯌꯨꯝꯁꯤꯕꯨ ꯀꯥꯏꯗꯅꯣ ꯍꯥꯏꯕꯅꯦ? ꯑꯣ, ꯑꯕꯣꯛꯍꯣꯏꯒꯤ ꯏꯁꯨꯗꯣ ꯍꯪꯉꯤꯕ꯭ꯔꯣ? ꯑꯁ, ꯑꯃꯨꯛꯀꯁꯨ ꯑꯃꯨꯛ ꯇꯧꯔꯛꯏ꯫ ꯑꯁ, ꯑꯩꯗꯤꯕ꯫ ꯑꯕꯣꯛ, ꯑꯕꯣꯛꯍꯣꯏꯒꯤ ꯌꯨꯝꯁꯤꯕꯨ ꯀꯥꯏꯗꯅꯣ ꯍꯪꯕꯅꯦ꯫ ꯑꯁ, ꯑꯩꯗꯨ ꯀꯃꯥꯏ ꯉꯥꯡꯅꯅꯤ ꯑꯁꯤ ꯍꯅꯨꯕꯤꯁꯦ? ꯑꯁ꯫ ꯏꯕꯨꯡꯉꯣ, ꯅꯪꯒꯤꯗꯣ ꯇꯥꯗꯔꯦꯗ꯫ ꯏꯕꯣꯛꯇ ꯈꯤꯇꯪ ꯀꯟꯅ ꯍꯥꯏꯌꯨꯕ꯫ ꯑꯁ, ꯑꯩꯅ ꯑꯁꯨꯛ ꯀꯟꯅ ꯍꯥꯏꯁꯤꯕꯨ ꯀꯃꯥꯏꯅ ꯍꯥꯏꯗꯣꯏꯅꯣ? ꯍꯟꯗꯛꯇꯤ ꯍꯦꯛꯇ ꯃꯅꯥꯁꯤꯗ ꯆꯪꯁꯤꯜꯂꯒ ꯍꯥꯏꯔꯒꯦꯗ꯫ ꯑꯩꯅ ꯍꯪꯅꯤꯡꯉꯤꯁꯦ ꯑꯣꯏꯅ ꯍꯦꯛꯇ ꯍꯪꯉꯒꯦꯗ, ꯁꯤꯗꯤ ꯌꯥꯔꯣꯏꯗꯧꯔꯤ꯫ ꯑꯕꯣꯛ, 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 ꯇꯥꯔꯕꯣ ꯌꯦꯡꯉꯣ꯫ ꯍꯩ, ꯀꯟꯃꯜꯂꯤꯅꯦꯍꯦ ꯅꯪꯒꯤꯗꯣ꯫ ꯈꯤꯇꯪ ꯇꯞꯅ ꯍꯥꯏꯌꯨꯅꯦ꯫ ꯑꯕꯣꯛꯁꯦ ꯃꯤꯅ ꯇꯥꯈ꯭ꯔꯒ ꯏꯀꯥꯏꯅꯦꯍꯦ꯫ ꯅꯥ ꯄꯨꯔꯥ ꯇꯥꯊꯤꯕ ꯑꯣꯏꯅ ꯎꯈ꯭ꯔꯅꯤꯅꯦꯍꯦ, ꯏꯁꯨ ꯅꯨꯄꯥ ꯅꯪꯕꯣ꯫ ꯑꯕꯣꯛ, ꯇꯣꯝꯊꯤꯟ ꯍꯣꯏꯒꯤ ꯌꯨꯝꯗꯨꯕꯨ ꯀꯗꯣꯝꯗ ꯂꯩꯒꯦ ꯑꯕꯣꯛ? ꯑꯝꯇ ꯇꯥꯛꯄꯤꯌꯨꯕ꯫ ꯑꯣ, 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 ꯇꯥꯔꯦ, ꯇꯥꯔꯦ꯫ ꯑꯗꯨꯃꯥꯏꯅ ꯉꯁꯥꯏꯗꯒꯤ ꯀꯟꯅ ꯍꯥꯏꯌꯨꯗꯅ꯫ ꯑꯗꯨꯗꯤ ꯅꯠꯇꯦ, ꯅꯪꯅ ꯂꯥꯞꯅ ꯁꯤꯗ ꯑꯕꯣꯛ, ꯑꯕꯣꯛ ꯇꯧꯔꯒ ꯑꯗꯨꯝ ꯂꯩꯕꯗꯨꯗꯤ ꯑꯕꯣꯛꯇꯤ ꯀꯃꯥꯏꯅ ꯇꯥꯒꯅꯤꯗꯣ? ꯍꯥꯏꯒꯦ ꯇꯥꯎ꯫ ꯁꯨꯃꯥꯏꯅ ꯑꯩꯅ ꯇꯥꯛꯏꯁꯤꯗ ꯃꯨꯟꯅ ꯌꯦꯡꯉꯨꯀꯣ꯫ ꯅꯈꯣꯡꯗꯣ ꯁꯨꯃꯥꯏꯅ ꯊꯥꯡꯕꯒ ꯃꯥꯏꯀꯩꯒꯤꯗ ꯌꯦꯠꯇ ꯑꯃꯨꯛ ꯊꯦꯛꯑꯣ ꯂꯝꯕꯤꯗꯣ, ꯑꯣꯏꯗ ꯑꯃꯨꯛ ꯊꯦꯛꯑꯣ ꯂꯝꯕꯤꯗꯣ, ꯌꯦꯠꯇ ꯑꯃꯨꯛ ꯊꯦꯛ, ꯑꯣꯏꯗ ꯑꯃꯨꯛ ꯊꯦꯛ, ꯑꯍꯨꯝꯂꯛ ꯊꯦꯛꯑꯣ꯫ ꯑꯗꯨꯒ ꯑꯋꯥꯡ ꯄꯥꯡꯅ ꯂꯩꯕ ꯃꯥꯏꯀꯩꯒꯤ ꯂꯝꯕꯤ ꯊꯣꯡꯒꯥꯟ ꯃꯔꯤ ꯃꯉꯥ ꯆꯪꯐꯝ ꯂꯩꯕꯅꯤ꯫ ꯑꯗꯨꯒꯤ ꯊꯣꯡꯒꯥꯟ ꯃꯔꯤ ꯃꯉꯥꯗꯨꯗꯒꯤ ꯇꯣꯝꯊꯤꯟ ꯍꯣꯏꯒꯤ ꯑꯃ ꯍꯦꯛꯇ ꯆꯪꯉꯣ꯫ ꯑꯦ, ꯀꯔꯤꯅꯣ ꯍꯥꯏꯁꯤꯕꯣ? ꯂꯝꯕꯤꯕꯨ ꯊꯣꯡꯒꯥꯟꯕꯨ ꯑꯍꯨꯝ ꯃꯔꯤꯗꯨꯗꯒꯤ ꯃꯣꯏꯒꯤ ꯑꯃꯅꯦ ꯍꯥꯏꯕꯅꯦꯕꯣ꯫ ꯍꯩꯃꯥ! ꯃꯌꯥꯝ ꯂꯣꯏꯖꯔꯦ꯫ ꯑꯩꯒꯤꯁꯦ ꯍꯧꯖꯤꯛꯀꯤ ꯇꯥꯏꯕꯪꯄꯥꯟ ꯁꯦꯕꯥꯟꯅꯕꯒꯤꯗꯣ ꯃꯌꯥꯝ ꯁꯣꯏꯈꯤ ꯌꯥꯎꯔꯁꯨ ꯉꯥꯛꯄꯤꯒꯅꯤ꯫ Thank you. ꯃꯊꯪꯒꯤꯁꯤ ꯂꯥꯁ ꯀꯝꯄꯤꯇꯤꯇꯔ ꯍꯥꯏꯕ ꯇꯥꯔꯦ, ꯄꯥꯟꯊꯣꯏꯕꯤ ꯍꯥꯎꯁꯇꯒꯤ TH Ritu, 12 arts D. Hello. ꯃꯔꯛ ꯊꯠꯅ ꯑꯁꯤ ꯍꯦꯛ ꯂꯣꯏꯕꯒ ꯄ꯭ꯔꯥꯏꯖ ꯑꯃꯅꯤꯈꯛ ꯄ꯭ꯔꯤꯟꯁꯤꯄꯥꯜ ꯑꯃꯁꯨꯡ ꯚꯥꯏꯁ ꯄ꯭ꯔꯤꯟꯁꯤꯄꯥꯜ ꯄꯤꯕꯤꯔꯝꯅꯕꯒꯤꯗꯃꯛ ꯁꯦꯝ ꯁꯥꯕꯤꯌꯨ꯫ ꯑꯩꯈꯣꯏꯒꯤꯗꯤ ꯐꯪꯁꯟꯁꯤꯡ ꯑꯁꯤ ꯂꯣꯏꯔꯕꯅꯤꯅ ꯑꯣꯖꯥ ꯔꯕꯤꯀꯥꯟꯇ ꯄ꯭ꯔꯦꯁ ꯔꯤꯂꯤꯖ ꯑꯃ ꯇꯧꯅꯕꯒꯤꯗꯃꯛꯇ ꯑꯝꯇ ꯗ꯭ꯔꯥꯐ ꯇꯧꯕꯤꯌꯨ꯫ ꯑꯍꯥꯟꯕꯃꯛꯇꯗ ꯉꯁꯤꯒꯤ ꯄ꯭ꯔꯣꯒ꯭ꯔꯥꯝ ꯑꯁꯤꯗ ꯃꯄꯨꯡ ꯐꯥꯍꯟꯕꯗ ꯆꯥꯎꯅ ꯊꯧꯗꯥꯡ ꯂꯧꯕꯤꯔꯤꯕ ꯑꯩꯒꯤ ꯑꯣꯖꯥ ꯒꯨꯔꯨꯁꯤꯡ ꯑꯃꯗꯤ ꯑꯩꯒꯤ ꯃꯔꯨꯞ ꯃꯄꯥꯡ ꯑꯃꯗꯤ ꯑꯩꯒꯤ ꯖꯨꯅꯤꯌꯔꯁꯤꯡꯕꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯑꯩꯅ ꯉꯁꯤ ꯇꯧꯖꯗꯣꯔꯤꯁꯤ ꯁꯤꯅꯦꯃꯥꯒꯤ ꯍꯤꯔꯝꯗ ꯑꯃꯗꯤ ꯂꯤꯂꯥꯒꯤ ꯍꯤꯔꯝꯗ ꯁꯛꯅꯥꯏꯔꯕꯤ ꯀꯌꯥꯅ ꯂꯧꯔꯤꯕ ꯊꯧꯗꯥꯡꯁꯤꯡꯁꯤꯕꯨ ꯑꯩꯅ ꯃꯇꯧ ꯇꯝꯖꯕꯅꯤ꯫ ꯃꯁꯤꯗ ꯁꯣꯏꯈꯤ ꯂꯥꯟꯈꯤꯕ ꯑꯃꯗꯤ ꯃꯇꯧ ꯃꯥꯜꯂꯛꯇꯕ ꯃꯇꯝꯗ ꯃꯤꯌꯥꯝꯅ ꯑꯩꯕꯨ ꯉꯥꯛꯄꯤꯅꯕꯒꯤꯗꯃꯛꯇ ꯅꯤꯡꯁꯤꯡꯖꯔꯤ꯫ ꯑꯩ ꯈꯦꯂꯦꯝꯕ ꯑꯦꯂꯥꯏꯁ ꯅꯣꯡꯊꯥꯡ ꯑꯦꯂꯥꯏꯁ ꯈꯥꯕ ꯑꯦꯂꯥꯏꯁ ꯂꯦꯡꯗꯧ ꯑꯦꯂꯥꯏꯁ ꯖꯦꯛ꯫ ꯑꯩꯕꯨ ꯍꯦꯛ ꯎ ꯃꯤꯀꯨꯞꯇ ꯊꯨꯛ ꯂꯥꯎꯕ ꯑꯃ ꯐꯥꯎꯕ꯭ꯔꯥ? ꯑꯩ ꯐꯝꯕ ꯂꯥꯛꯄ ꯅꯠꯇꯦ, ꯁꯥꯎꯕ ꯂꯥꯛꯄꯅꯦ꯫ ꯀꯩꯅꯣ ꯑꯩꯈꯣꯏ ꯃꯦꯗꯥꯝꯅ ꯑꯩꯅ ꯑꯉꯥꯡ ꯈꯔ ꯊꯥꯈ꯭ꯔ ꯌꯥꯝ ꯇꯥꯈꯠꯄꯤꯔꯦ ꯍꯥꯏꯅꯦ꯫ ꯑꯗꯨ ꯑꯩ ꯏꯁꯥꯃꯛ ꯂꯥꯛꯆꯕꯅꯦ꯫ ꯑꯩ KH ꯒ꯭ꯔꯨꯞꯀꯤ ꯑꯄꯨꯟꯕꯅꯦ꯫ ꯑꯩ ꯏꯁꯥꯃꯛ ꯇꯝꯄꯥꯛ ꯄꯨꯕꯅꯦ, ꯇꯝꯄꯥꯛ ꯄꯨꯕ꯫ ꯊꯋꯥꯏꯒꯤ ꯕꯦꯊꯣꯏ꯫ ꯑꯁꯤ ꯀꯅꯥꯅꯅꯣꯕ? ꯍꯥ? ꯑꯁꯤ ꯀꯅꯥꯅꯅꯣꯕ? ꯅꯪꯅ ꯅꯠꯇ꯭ꯔꯕꯁꯦ? ꯑꯁꯤ ꯀꯅꯥꯅꯅꯣꯕ? ꯍꯥ? ꯑꯁꯤ ꯀꯅꯥꯅꯅꯣꯕ? ꯑꯁ, ꯑꯩꯗꯤ ꯅꯪꯅ ꯑꯍꯤꯡ ꯇꯨꯝꯕꯗ ꯐꯃꯨꯡꯁꯤꯗ ꯑꯃꯗ ꯑꯃꯨꯛ ꯊꯣꯛ, ꯑꯃꯗ ꯑꯃꯨꯛ ꯊꯣꯛ, ꯑꯍꯤꯡ ꯇꯨꯝ ꯌꯥꯗꯕ ꯑꯣꯏ ꯅꯤꯡꯗꯅ, ꯑꯁ, ꯐꯤꯁꯤꯅ ꯍꯨꯝꯃꯦꯕ, ꯑꯗꯨꯒ ꯀꯥꯡ ꯍꯨꯝꯕꯤꯔꯦꯕ, ꯑꯗꯨꯒ ꯅꯪꯗꯤ ꯃꯁꯤꯗꯩꯗ, ꯑꯁ, ꯅꯪ ꯏꯕꯤꯊꯣꯏ ꯋꯥꯈꯜꯗ ꯍꯨꯃꯥꯡ ꯁꯧꯕꯗ ꯑꯩꯅ ꯍꯨꯃꯥꯏ ꯍꯨꯝꯕꯣꯏ ꯊꯣꯛꯑꯦꯕ꯫ ꯍꯥ? ꯍꯨꯃꯥꯏ ꯍꯨꯝꯕꯣꯏ ꯊꯣꯛꯑꯦꯕ꯫ ꯏꯕꯦꯝꯃ ꯀꯦꯊꯕꯤ, ꯅꯪꯒꯤ ꯀꯦꯊꯐꯝꯁꯦ ꯑꯣꯟꯅꯔꯦ꯫ ꯁꯤꯗꯤꯅꯦ ꯑꯩ ꯅꯨꯄꯥ, ꯑꯩꯅ ꯀꯦꯗꯧꯕ꯫ ꯅꯦ ꯇꯣꯕꯣꯝ ꯅꯠꯇ꯭ꯔꯣ? ꯅꯨꯡꯁꯤꯗ ꯏꯅꯦ꯫ ꯃꯥꯃꯅ ꯍꯤꯗꯥꯛ ꯉꯥꯎ ꯂꯩꯔꯒ ꯏꯅꯦꯅ ꯃꯩꯔꯥ ꯄꯥꯏ ꯆꯪꯉꯤꯕꯅꯤꯅꯦ꯫ ꯃꯩꯔꯥ ꯄꯥꯏꯕꯤꯁꯤꯡꯁꯤꯅ ꯈꯨꯠꯇ ꯃꯩꯔꯥ ꯄꯥꯏꯔꯒ ꯑꯍꯤꯡ ꯅꯨꯡꯊꯤꯟ ꯁꯤꯐꯥꯏ ꯅꯨꯡꯐꯥꯏ ꯃꯔꯛꯇ ꯅꯨꯄꯥꯁꯤꯡꯁꯦ ꯁꯣꯛꯅꯦꯅ ꯆꯪꯉꯤꯕꯅꯦꯕ꯫ ꯍꯦ ꯃꯩꯇꯩ ꯅꯨꯄꯥ ꯁꯥ! ꯅꯨꯡꯗꯥꯡ ꯍꯦꯛ ꯌꯧꯕ ꯀꯥꯡꯈꯟ ꯃꯅꯨꯡ ꯂꯣꯠꯄ ꯁꯥ! ꯑꯁ, ꯁꯤꯒꯤ ꯈꯜꯂꯨꯔꯗꯤꯕ ꯅꯨꯄꯥ ꯑꯩꯈꯣꯏꯁꯦ ꯏꯀꯥꯏꯕꯅ ꯁꯤꯔꯦ꯫ ꯀꯥꯔꯟ ꯇꯧꯅꯨ ꯏꯅꯦ ꯇꯕꯣ, ꯅꯒꯨꯟ ꯃꯁꯛ ꯐꯖꯅ ꯈꯪꯉꯤ꯫ ꯐꯥꯒꯦꯁꯨ ꯃꯥꯃꯗꯨ ꯍꯥꯟꯅ ꯐꯥꯎꯑꯣ꯫ ꯃꯥꯅꯦ ꯅꯨꯡꯇꯤꯒꯤ ꯊꯛꯏꯗꯤ꯫ ꯑꯣꯏꯗ ꯆꯠꯀꯦꯔꯥ, ꯌꯦꯠꯇ ꯆꯠꯀꯦꯔꯥ, ꯔꯥꯏꯠ ꯅꯠꯇꯦ, ꯑꯗꯨꯝ ꯆꯠꯂꯣ, ꯆꯠꯅꯤꯡꯕꯗ꯫ ꯍꯜꯂꯣ, ꯀꯃꯟ ꯁꯦꯟꯁ, ꯀꯃꯟ ꯁꯦꯟꯁ ꯀꯌꯥꯝ ꯋꯥꯡꯉꯤꯅꯣ? ꯄꯥꯛꯈ꯭ꯔꯕ ꯂꯝꯕꯤꯁꯤꯗ ꯊꯧꯒꯦꯗꯤ ꯍꯥꯏꯗꯗꯅ, ꯑꯩ ꯇꯨꯡꯁꯤꯗ ꯒꯥꯔꯤ ꯊꯧꯖꯤꯜꯂꯛꯏꯕ ꯅꯪꯕꯨ ꯀꯃꯟ ꯁꯦꯟꯁ ꯀꯌꯥꯝ ꯋꯥꯡꯒꯦ? ꯏꯀꯨꯕꯣꯛ! ꯁꯣꯝ, ꯁꯣꯝ, ꯁꯣꯝ ꯆꯠꯄꯤꯌꯣ꯫ ꯚꯛꯇꯤ ꯑꯝꯇ꯫ ꯑꯁ, ꯑꯣꯟꯊꯣꯛ ꯏꯀꯥꯏꯈ꯭ꯔꯦꯗ꯫ ꯑꯣꯟꯊꯣꯛ ꯏꯀꯥꯏꯈ꯭ꯔꯦ꯫ ꯆꯣꯞꯄꯨ ꯆꯣꯞꯄꯨ ꯇꯝꯃꯗꯤ ꯏꯀꯨꯕꯣꯛ ꯏꯕꯥꯅꯤ ꯆꯣꯞꯃꯤꯟꯅꯩ꯫ ꯇꯨꯠ! ꯀꯜꯂꯛꯄꯤꯗꯦ! ꯀꯜꯂꯛꯄꯤꯅꯨ! ꯏꯆꯥ ꯁꯅꯥꯅꯦ! ꯅꯕꯨꯡꯉꯣꯅꯦ, ꯅꯕꯨꯡꯉꯣ! ꯌꯨꯝ ꯂꯩꯖꯩꯌꯦ! ꯑꯉꯥꯎꯕ꯭ꯔꯣ ꯑꯩꯕꯣ? ꯏꯆꯥ ꯁꯅꯥꯅꯦ! ꯚꯥꯞ ꯇꯥꯖꯩꯌꯦ! ꯏꯃꯥ! ꯅꯆꯥ ꯊꯥꯕꯜ ꯂꯥꯜꯂꯦ! ꯅꯆꯥ ꯒ꯭ꯌꯥꯟ ꯇꯥꯅ ꯉꯟꯇꯥꯅ ꯍꯜꯂꯛꯑꯕꯅꯤ꯫ ꯅꯆꯥ ꯉꯁꯤꯗꯤ ꯒ꯭ꯌꯥꯟꯗꯤ ꯇꯥꯏꯌꯦ, ꯉꯟꯍꯜꯂꯦ꯫ ꯄꯂꯦꯝ, ꯏꯁꯤꯡ ꯈꯤꯇ ꯊꯛꯁ꯫ ꯅꯆꯥ ꯆꯨꯝꯅ ꯂꯦꯞꯄ ꯉꯝꯗ꯭ꯔꯦ, ꯏꯃꯥ꯫ ꯑꯌꯨꯛ ꯆꯥꯛꯉꯟ ꯆꯥꯔꯒ ꯉꯥꯌꯨꯝ ꯅꯨꯌꯨꯝ ꯄꯨꯔꯒ ꯂꯒꯥꯎ ꯀꯥꯎꯔꯨꯕꯅꯦ꯫ ꯗꯥꯎ ꯌꯦꯡꯉꯨꯕꯅꯦ꯫ ꯗꯥꯎ ꯌꯥꯗꯦ, ꯗꯥꯎ ꯌꯥꯗꯦ꯫ ꯈꯟꯅꯕꯒ ꯆꯩꯅꯕꯒ ꯄꯨꯡꯃꯥꯡ ꯃꯥꯡꯉꯦ꯫ ꯂꯤꯗꯤꯁꯤꯒꯤ ꯄꯥꯛ ꯆꯥꯎꯔꯕ ꯃꯣꯡꯐꯝ ꯇꯛꯇꯒꯤ ꯍꯦꯛꯂꯛꯂꯤꯕ ꯂꯩꯔꯥꯡ ꯑꯁꯦ ꯑꯃꯃꯝꯇ ꯄꯨꯈꯣ ꯂꯥꯛꯑꯣ, ꯑꯃꯃꯝꯇ ꯄꯨꯈꯣ꯫ ꯉꯁꯤ ꯑꯩꯅ ꯅꯈꯣꯏꯗ ꯄꯤꯒꯦ ꯈꯟꯅ ꯄꯨꯔꯛꯂꯤꯕ ꯑꯗꯔ ꯒꯨꯂꯥꯞꯁꯤꯡ ꯑꯁꯦ ꯑꯆꯝꯕ ꯒꯨꯂꯥꯞ ꯅꯠꯇꯦ꯫ ꯃꯤꯍꯥꯠ ꯊꯤꯔꯕ ꯂꯥꯟꯐꯝ ꯑꯗꯨꯗ ꯁꯤꯡꯉꯝꯗꯅ ꯁꯤꯈ꯭ꯔꯕ ꯊꯋꯥꯏꯁꯤꯡꯗꯨꯅ ꯑꯣꯜꯂꯛꯄ ꯂꯤꯗꯤꯁꯤꯒꯤ ꯒꯨꯂꯥꯞꯅꯦ, ꯂꯤꯗꯤꯁꯤꯒꯤ ꯒꯨꯂꯥꯞ꯫ ꯀꯅꯥꯅꯣ? ꯄꯥꯎꯅꯦ ꯍꯥꯏꯔꯣ? ꯈꯣꯏꯃꯣ, ꯅꯃꯁꯇꯦ ꯄꯥꯎ꯫ ꯑꯩ ꯇꯨꯗꯤ ꯈꯪꯗꯦ꯫ ꯄꯥꯎ, ꯑꯩ ꯀꯩꯁꯥꯝꯄꯥꯠꯇꯩꯅꯦ꯫ ꯀꯩꯁꯥꯝꯄꯥꯠ! ꯀꯩꯁꯥꯝꯄꯥꯠꯇꯩꯅꯦ ꯍꯥꯏꯕꯅꯦ ꯄꯥꯎ ꯅꯪꯕꯣ꯫ ꯊꯨꯆꯣꯝ! ꯑꯩ ꯊꯨꯆꯣꯝꯗꯩꯅꯦ ꯍꯥꯏ꯫ ꯑꯁ, ꯄꯥꯕꯨꯡꯁꯦ ꯑꯃꯨꯛ ꯍꯥꯏꯕ ꯒ꯭ꯌꯥꯟ ꯇꯥꯗꯦ꯫ ꯁꯥꯃꯨ ꯉꯧꯕꯒꯤ ꯃꯆꯥ ꯅꯨꯄꯥꯅꯦ꯫ ꯑꯦ, ꯅꯠꯇꯦ, ꯁꯥꯃꯨ ꯉꯧꯕꯒꯤ ꯃꯆꯥ ꯅꯨꯄꯤꯅꯦ꯫ ꯁꯥꯃꯨ ꯉꯧꯕ ꯍꯥꯏꯕꯗꯤꯅꯦ, ꯏꯪꯂꯤꯁꯇ ꯍꯥꯏꯔꯒꯅ ꯋꯥꯏꯠ ꯏꯂꯤꯐꯦꯟ, ꯍꯤꯟꯗꯤꯗ ꯍꯥꯏꯔꯒꯅ ꯁꯐꯦꯗ ꯍꯥꯊꯤ꯫ Thank you. Thank you. ꯔꯤꯇꯨꯒꯤ ꯃꯊꯪꯗ ꯂꯥꯁ ꯀꯝꯄꯤꯇꯤꯇꯔꯁꯤ ꯚꯨꯃꯤꯀꯥ, ꯚꯨꯃꯤꯀꯥ ꯑꯣꯐ ꯊꯣꯏꯕꯤ ꯍꯥꯎꯁ꯫ ꯃꯇꯦꯛ ꯑꯃꯇꯪ ꯍꯥꯞꯆꯔꯝꯒꯦ, ꯂꯣꯡꯗꯥꯎ ꯑꯝꯇ ꯍꯥꯞꯆꯔꯝꯒꯦ꯫ ꯑꯩ ꯑꯔꯣꯏꯕ ꯑꯣꯏꯅ ꯁꯥꯔ ꯀꯨꯟꯖꯣꯒꯤ ꯑꯦꯛꯇꯤꯡ ꯑꯝꯇꯪ ꯇꯧꯖꯔꯝꯒꯦ꯫ ꯑꯉꯥꯡꯁꯥ, ꯉꯁꯤ ꯂꯥꯛꯏꯁꯦ ꯅꯣꯏꯅ ꯉꯁꯥꯏꯗꯒꯤ ꯅꯨꯄꯥꯔ ꯅꯨꯄꯥꯔ ꯍꯪꯕꯗꯣ ꯑꯩ ꯍꯥꯏꯒꯦꯀꯣ꯫ ꯃꯥꯁꯦ ꯅꯨꯄꯤꯅꯤ꯫ ꯁꯨꯁꯤꯂꯥ ꯂꯤꯡꯃꯥꯕꯝ, ꯃꯅꯤꯄꯨꯔꯒꯤ ꯇꯥꯡꯂꯕ ꯑꯩꯈꯣꯏꯒꯤ ꯃꯃꯣꯝꯗꯣꯏ, ꯚꯥꯔꯠꯀꯤ ꯑꯔꯖꯨꯅ ꯑꯦꯋꯥꯔꯗꯤ ꯐꯪꯂꯕꯤ ꯇꯥꯡꯂꯕꯤ ꯅꯨꯄꯤ, ꯃꯅꯤꯄꯨꯔꯒꯤ ꯁꯨꯁꯤꯂꯥ ꯂꯤꯡꯃꯥꯕꯝ꯫ ꯑꯦ, ꯐꯣꯟ ꯂꯥꯛꯑꯦꯅꯦ꯫ ꯁꯥꯃꯨ ꯃꯥꯏꯅꯦ꯫ ꯑꯣ, ꯍꯣꯏ, ꯍꯣꯏ꯫ ꯑꯩ ꯍꯣꯔꯦꯟ ꯀ꯭ꯂꯥꯁ ꯇꯧꯔꯦ ꯇꯧꯔꯒꯦ꯫ ꯍꯣꯏ꯫ ꯑꯩ ꯍꯧꯖꯤꯛ ꯀ꯭ꯂꯥꯁ ꯇꯧꯔꯤ꯫ ꯅꯣꯏ ꯀ꯭ꯂꯥꯁꯁꯦ ꯄꯨꯡ ꯀꯌꯥ ꯂꯣꯏꯗꯣꯏꯅꯣ? ꯑꯩ ꯍꯣꯔꯦꯟ ꯄꯨꯡ 2 ꯇꯥꯔꯛꯄ ꯑꯗꯨꯋꯥꯏꯗ ꯑꯗꯨꯝ ꯇꯧꯔꯛꯑꯒꯦ꯫ ꯍꯣꯏ꯫ Thank you. ꯀꯔꯤ ꯅꯨꯡꯒꯤ ꯂꯣꯡꯗꯥꯎ ꯑꯃ ꯍꯥꯞꯍꯜꯂꯨꯕꯅꯣ? ꯃꯊꯪꯗ ꯚꯨꯃꯤꯀꯥ꯫ ꯑꯗꯨ ꯄꯥꯟꯊꯣꯏꯕꯤ ꯍꯥꯎꯁꯀꯤ ꯗꯤꯕꯦꯠꯀꯤ ꯃꯤ ꯄꯤꯈꯠꯂꯛꯇ꯭ꯔꯤꯌꯦ ꯃꯤꯡ꯫ ꯄꯥꯟꯊꯣꯏꯕꯤ ꯍꯥꯎꯁꯀꯤ, ꯑꯗꯒꯤ ꯂꯤꯟꯊꯣꯏꯉꯝꯕꯤ ꯍꯥꯎꯁꯀꯤ ꯑꯉꯥꯡ ꯑꯅꯤ ꯃꯤꯡ ꯄꯤꯔꯝꯕꯁꯦ ꯑꯣꯄꯣꯖꯔꯅꯤ ꯁꯄꯣꯔꯇꯔꯅꯤ ꯍꯥꯏꯕ ꯊꯥꯔꯝꯗ꯭ꯔꯦ꯫ ꯑꯗꯨ ꯂꯤꯟꯊꯣꯏꯉꯝꯕꯤ ꯍꯥꯎꯁꯀꯤ ꯑꯝꯇ ꯍꯥꯏꯕꯤꯌꯨ꯫ ꯑꯍꯥꯟꯕꯃꯛꯇꯗ ꯇꯤꯟꯕꯤꯔꯤꯕ ꯃꯌꯥꯝ ꯄꯨꯝꯅꯃꯛꯄꯨ ꯏꯀꯣꯛ ꯅꯣꯝꯅ ꯈꯨꯔꯨꯝꯖꯔꯤ꯫ ꯑꯩꯒꯤ ꯃꯤꯡ ꯚꯨꯃꯤꯀꯥ, ꯄꯥꯟꯊꯣꯏꯕꯤ ꯍꯥꯎꯁ꯫ ꯁꯣꯔꯤ, ꯊꯣꯏꯕꯤ꯫ ꯏꯄꯥ, ꯆꯠꯂꯨꯈꯤꯒꯦꯀꯣ꯫ ꯊꯣꯏꯕꯤ ꯍꯥꯎꯁ꯫ ꯏꯄꯥ, ꯆꯠꯂꯨꯈꯤꯒꯦꯀꯣ꯫ ꯏꯃꯥ, ꯏꯄꯥꯒꯤ ꯏꯃꯣꯝ, ꯐꯖꯅ ꯂꯩꯔꯝꯃꯨꯀꯣ꯫ ꯅꯍꯥꯛꯅ ꯋꯥꯠꯂꯛꯄ ꯑꯃ ꯂꯩꯕꯗ ꯅꯃꯥꯗ ꯍꯥꯏꯌꯨꯀꯣ꯫ ꯏꯄꯥ ꯃꯥꯁꯨ ꯆꯠꯈ꯭ꯔꯦꯗꯣ꯫ ꯍꯦ, ꯂꯛꯀꯤꯗꯣ! ꯍꯦ! ꯅꯪ ꯀꯗꯥꯏꯗ ꯂꯩ? ꯑꯩꯅ ꯀꯧꯔꯤꯁꯦ ꯇꯥꯗ꯭ꯔꯣ? ꯏꯃꯥ, ꯑꯩ ꯁꯤꯗ ꯂꯩꯌꯦ꯫ ꯀꯩ ꯇꯥꯛꯄꯤꯒꯗꯕꯅꯣ? ꯏꯁ, ꯀꯩ ꯇꯥꯛꯄꯤꯒꯗꯕꯅꯣ ꯀꯥꯏꯅ? ꯌꯨꯝꯒꯤ ꯊꯕꯛꯁꯤꯅ ꯑꯁꯨꯛ ꯌꯥꯝ ꯂꯩꯔꯀꯥꯟꯁꯤꯗ ꯅꯪꯅ ꯆꯠꯐꯝ ꯂꯩꯊꯣꯛꯏꯅꯤꯅꯦ, ꯍꯥ? ꯏꯃꯥ, ꯀꯩ ꯊꯕꯛ ꯇꯧꯒꯗꯕꯅꯣ? ꯏꯁ, ꯀꯔꯤ ꯊꯕꯛ ꯇꯧꯒꯗꯕꯅꯣ ꯀꯥꯏꯅ? ꯅꯪ ꯁꯤꯗ ꯅꯨꯡꯉꯥꯏꯅ ꯐꯝ ꯂꯩꯊꯣꯛꯑꯒ ꯅꯪꯒꯤ ꯅꯃꯥ ꯑꯁꯤꯕꯗꯨꯅ ꯂꯥꯏꯔꯩꯄꯥꯛꯇꯩ ꯂꯥꯛꯑꯒ ꯇꯧꯕꯤꯔꯒꯗ꯭ꯔꯣ? ꯏꯃꯥ, ꯑꯩꯉꯣꯟꯗ ꯆꯩꯕꯤꯌꯨ, ꯉꯥꯡꯕꯤꯌꯨ, ꯑꯗꯨꯕꯨ ꯏꯃꯥꯗꯗꯤ ꯄꯜꯂꯒ ꯉꯥꯡꯕꯤꯒꯅꯨ꯫ ꯏꯁ, ꯏꯃꯥꯗꯗꯤ ꯄꯜꯂ ꯉꯥꯡꯕꯤꯒꯅꯨ ꯀꯥꯏꯅ꯫ ꯄꯜꯂꯦ, ꯅꯪꯒꯤ ꯅꯃꯥꯗꯣ, ꯑꯁꯤꯕꯗꯣ ꯄꯜꯂꯦ꯫ ꯅꯪ ꯀꯩꯗꯧꯒꯦ ꯍꯥꯏꯕꯅꯣ? ꯑꯩ ꯏꯄꯥꯝ ꯆꯠꯈꯤꯒꯦ꯫ ꯑꯩ ꯍꯜꯂꯛꯄꯗ ꯅꯪ ꯂꯩꯔꯝꯕ ꯌꯥꯔꯣꯏꯀꯣ꯫ ꯍꯦꯛ ꯂꯩꯔꯝꯕꯗ ꯀꯩꯗꯧꯒꯦ ꯌꯦꯡꯉꯨ ꯅꯪ꯫ ꯅꯪꯒꯤ ꯅꯃꯥꯏꯗꯣ ꯑꯃꯨꯛ ꯍꯟꯅ ꯑꯩꯉꯣꯟꯗ ꯎꯠꯂꯛꯀꯅꯣ꯫ ꯏꯃꯥ, ꯑꯩꯉꯣꯟꯗ ꯉꯥꯡꯕꯤꯌꯨ, ꯆꯩꯕꯤꯌꯨ, ꯑꯗꯨꯕꯨ ꯌꯨꯝꯗꯒꯤ ꯆꯠꯀꯅꯨꯗꯤ, ꯆꯠꯈ꯭ꯔꯣꯗꯤ ꯍꯥꯏꯕꯤꯒꯅꯨ꯫ ꯏꯁ, ꯂꯩꯔꯝꯕ ꯌꯥꯔꯗꯤ ꯌꯥꯔꯣꯏ꯫ ꯄꯟꯊꯧ ꯑꯄꯣꯛꯄ, ꯉꯁꯤꯗꯤ ꯏꯃꯥ ꯇꯣꯝꯕꯤꯒꯤ ꯆꯔꯩꯅ ꯅꯆꯥ ꯈꯥꯡꯕ ꯉꯝꯖꯗ꯭ꯔꯦ꯫ ꯅꯆꯥ ꯋꯥꯔꯧꯕꯤꯒꯅꯨꯀꯣ꯫ ꯄꯟꯊꯧꯒꯤ ꯁꯪꯒꯥꯏꯁꯤꯕꯨ ꯊꯥꯗꯣꯛꯇꯨꯅ ꯆꯠꯆꯔꯒꯦ꯫ ꯄꯟꯊꯧ, ꯅꯆꯥꯕꯨ ꯋꯥꯔꯧꯕꯤꯒꯅꯨꯀꯣ꯫ ꯊꯥꯒꯠꯆꯔꯤ꯫ ꯊꯥꯒꯠꯆꯔꯤ꯫ ꯃꯔꯛ ꯊꯠꯅ